ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯧꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯍꯨꯔꯥꯟꯕ ꯍꯩꯇꯣꯟ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯍꯨꯔꯥꯟꯕ ꯍꯩꯇꯣꯟ꯫ ꯑꯌꯨꯛꯀꯤ ꯃꯇꯝꯅꯤ꯫ ꯂꯣꯀꯤ ꯃꯍꯥꯛ ꯃꯃꯥꯟꯅꯕ ꯄꯣꯂꯤꯌꯣꯟ ꯑꯃꯗꯤ ꯕꯦꯕꯣ ꯃꯈꯣꯏꯒꯤ ꯌꯨꯝꯗ ꯋꯥꯀꯤꯡ ꯆꯦꯜꯂꯨꯅꯕꯒꯤꯗꯃꯛꯇ ꯍꯧꯕ ꯂꯥꯛꯂꯤ꯫ ꯃꯇꯝ ꯑꯗꯨꯗ ꯂꯣꯀꯤꯅ ꯏꯍꯥꯟ ꯍꯥꯟꯅ ꯆꯪꯂꯤꯕꯁꯤ ꯄꯣꯂꯤꯟ ꯍꯣꯏꯒꯤ ꯌꯨꯝꯗꯅꯤ꯫ ꯃꯇꯝ ꯑꯗꯨꯗ ꯄꯣꯂꯤꯟꯁꯨ ꯍꯥꯟꯅ ꯁꯦꯝ ꯁꯥꯔꯒ ꯂꯩꯔꯝꯕꯅ ꯂꯣꯀꯤꯅ ꯑꯃꯨꯔꯛ ꯑꯅꯤꯔꯛ ꯀꯧꯕꯗ ꯃꯍꯥꯛꯁꯨ ꯇꯥꯔꯗꯨꯅ ꯃꯄꯥꯜꯗ ꯑꯗꯨꯃꯛ ꯊꯣꯔꯛꯂꯤ꯫ ꯃꯗꯨꯒꯤ ꯃꯇꯨꯡ ꯂꯣꯀꯤ ꯑꯃꯗꯤ ꯄꯣꯂꯤꯟ ꯃꯈꯣꯏ ꯑꯅꯤ ꯍꯧꯅꯔꯗꯨꯅ ꯕꯦꯕꯣꯒꯤ ꯌꯨꯝꯗ ꯑꯃꯨꯛ ꯂꯥꯛꯈꯤ꯫ ꯃꯇꯝ ꯑꯗꯨꯗ ꯕꯦꯕꯣꯗꯤ ꯃꯍꯥꯛ ꯉꯁꯤꯗꯤ ꯍꯛꯆꯥꯡ ꯅꯨꯡꯉꯥꯏꯇ꯭ꯔꯦ ꯑꯗꯨꯅ ꯋꯥꯀꯤꯡ ꯆꯠꯂꯔꯣꯏ ꯍꯥꯏꯔꯛꯈꯤ꯫ ꯃꯇꯝ ꯑꯗꯨꯗ ꯂꯣꯀꯤ ꯑꯃꯗꯤ ꯄꯣꯂꯤꯟ ꯃꯈꯣꯏ ꯑꯅꯤꯅ ꯌꯥꯝꯅ ꯀꯟꯅ ꯉꯝꯗꯕ ꯑꯣꯏꯔꯒꯗꯤ ꯂꯩꯍꯧꯔꯣ, ꯑꯗꯨꯒ ꯊꯣꯏꯗꯣꯛꯄ ꯌꯥꯝꯅ ꯀꯟꯅ ꯍꯦꯟꯖꯤꯟꯕ ꯅꯠꯇ꯭ꯔꯒꯗꯤ ꯑꯁ꯭ꯋꯥꯏ ꯐꯥꯎꯗꯪ ꯆꯠꯂꯨꯁꯤ, ꯅꯨꯡꯇꯤꯒꯤ ꯁꯨꯝ ꯆꯠꯂꯒ ꯆꯠꯈꯤꯗꯕꯁꯤ ꯅꯨꯡꯉꯥꯏꯇꯦ ꯍꯥꯏꯔꯤ꯫ ꯕꯦꯕꯣꯅ ꯑꯩꯗꯤ ꯉꯁꯤꯗꯨ ꯁꯨꯡꯉꯝ ꯉꯝꯂꯔꯣꯏ ꯍꯥꯏꯔꯛꯄꯗꯒꯤ ꯂꯣꯀꯤ ꯑꯃꯗꯤ ꯄꯣꯂꯤꯟ ꯐꯔꯦ ꯍꯥꯏꯗꯨꯅ ꯃꯈꯣꯏ ꯑꯅꯤꯗꯪ ꯆꯠꯄꯗ ꯅꯨꯡꯉꯥꯏꯇꯦ ꯑꯗꯨꯅ ꯇꯝꯕꯨꯗꯨ ꯀꯧꯔꯨꯁꯤ ꯍꯥꯏꯗꯨꯅ ꯇꯝꯕꯨꯒꯤ ꯌꯨꯝꯂꯣꯝꯗ ꯑꯃꯨꯛ ꯂꯥꯛꯂꯤ꯫ ꯃꯁꯤꯒꯤ ꯃꯇꯨꯡ ꯍꯧꯖꯤꯛꯇꯤ ꯂꯣꯀꯤ ꯑꯃꯗꯤ ꯄꯣꯂꯤꯟꯁꯨ ꯇꯝꯕꯨꯒꯤ ꯃꯌꯨꯝ ꯌꯧꯔꯛꯂꯗꯨꯅ ꯇꯝꯕꯨꯒ ꯄꯨꯟꯅ ꯃꯈꯣꯏ ꯑꯍꯨꯝ ꯋꯥꯀꯤꯡ ꯆꯠꯅꯅꯕ ꯊꯣꯔꯛꯂꯤ꯫ ꯁꯣꯝꯗꯅ ꯀꯝꯗꯧꯔꯤ ꯕꯦꯕꯣꯗꯣ ꯉꯍꯥꯟ ꯃꯈꯩ ꯑꯁꯨꯝ ꯆꯠꯂꯝꯂꯒ ꯉꯁꯤ ꯆꯠꯇꯕ ꯑꯁꯤꯗ ꯃꯁꯥꯗꯨ ꯀꯔꯤꯅꯣꯃ ꯏꯋꯥꯠ ꯋꯥꯠꯄ ꯏꯍꯩ ꯍꯩꯅꯗꯕ ꯏꯍꯥꯡ ꯍꯥꯡꯕꯒꯨꯝ ꯇꯧꯔꯛꯂꯤ꯫ ꯃꯇꯝ ꯑꯗꯨꯗ ꯕꯦꯕꯣ ꯍꯛꯆꯥꯡꯁꯨ ꯈꯤꯇꯪꯕꯨꯗꯤ ꯅꯨꯡꯉꯥꯏꯔꯦ, ꯃꯌꯥꯝꯗꯨꯕꯨ ꯀꯔꯥꯏ ꯌꯧꯔꯛꯈ꯭ꯔꯕꯖꯥꯠꯅꯣ ꯑꯁ꯭ꯋꯥꯏꯐꯥꯎ ꯌꯦꯡꯉꯨꯈꯤꯒꯦ ꯈꯜꯂꯗꯨꯅ ꯕꯦꯕꯣꯗꯣ ꯃꯍꯥꯛꯁꯨ ꯍꯧꯒꯠꯂꯛꯂꯤ꯫ ꯑꯗꯨꯒ ꯃꯍꯥꯛ ꯑꯁꯨꯝ ꯁꯣꯔꯣꯛꯂꯣꯝꯗ ꯂꯥꯛꯄꯗ ꯀꯅꯥꯁꯨ ꯊꯦꯡꯅꯗ꯭ꯔꯤ꯫ ꯃꯌꯨꯝꯗ ꯍꯟꯖꯤꯟꯕꯁꯨ ꯃꯍꯥꯛ ꯇꯜꯂꯗꯨꯅ ꯃꯃꯥꯟꯅꯕ ꯀꯅꯥ ꯍꯧꯁꯤꯒꯦ ꯍꯥꯏꯗꯨꯅ ꯁꯨꯝ ꯈꯜꯂꯛꯂꯤ꯫ ꯃꯇꯝ ꯑꯗꯨꯗ ꯃꯈꯣꯏꯒꯤ ꯂꯩꯀꯥꯏꯒꯤ ꯍꯩꯇꯣꯟ ꯍꯥꯏꯔꯤꯕ ꯃꯃꯥꯟꯅꯕꯗꯨ ꯑꯣꯏꯅ ꯍꯧꯔꯒꯦ ꯈꯜꯂꯗꯨꯅ ꯍꯩꯇꯣꯟꯒꯤ ꯌꯨꯝꯂꯣꯝꯗ ꯂꯥꯛꯂꯤ꯫ ꯃꯇꯝ ꯑꯗꯨꯗ ꯍꯩꯇꯣꯟꯗꯤ ꯌꯥꯝꯅ ꯅꯨꯡꯉꯥꯏꯅ ꯇꯨꯝꯗꯨꯅ ꯂꯩꯔꯤꯕꯅꯤ꯫ ꯃꯉꯣꯜꯗ ꯍꯛꯆꯥꯡ ꯐꯅꯅꯕ ꯁꯥꯖꯦꯜ ꯇꯧꯕ ꯀꯀꯥꯏꯁꯤꯗꯤ ꯑꯣꯏꯗ꯭ꯔꯕ ꯋꯥꯐꯝ ꯑꯃꯅꯤ꯫ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝ ꯑꯗꯨꯗ ꯕꯦꯕꯣꯅ ꯍꯩꯇꯣꯟꯕꯨ ꯀꯧꯔꯛꯂꯤ꯫ ꯃꯇꯝ ꯑꯗꯨꯗ ꯍꯩꯇꯣꯟꯁꯨ ꯇꯥꯔꯗꯨꯅ ꯀꯅꯥꯅꯣꯅꯦ ꯑꯃꯨꯛ ꯀꯧꯔꯛꯂꯤꯕꯁꯤꯅ ꯑꯁꯨꯝꯅ ꯈꯜꯂꯒ ꯃꯍꯥꯛꯅ ꯍꯣ ꯀꯅꯥꯅꯣ ꯍꯥꯏꯗꯨꯅ ꯈꯨꯝꯃꯤ꯫ ꯃꯇꯝ ꯑꯗꯨꯗ ꯕꯦꯕꯣꯅ ꯑꯩꯅꯦ ꯃꯄꯥꯜꯗ ꯑꯃꯨꯛꯀ ꯊꯣꯛꯂꯛꯎ ꯍꯥꯏꯕꯗꯒꯤ ꯍꯩꯇꯣꯟꯁꯨ ꯇꯪꯗꯦ ꯃꯥꯟꯗꯦ ꯃꯄꯥꯜꯗ ꯊꯣꯔꯛꯂꯤ꯫ ꯕꯦꯕꯣ ꯑꯣꯏꯔꯝꯕꯗꯨꯗ ꯕꯦꯕꯣ ꯀꯩꯗꯧꯔꯦ ꯍꯥꯏꯗꯨꯅ ꯍꯪꯉꯤ꯫ ꯃꯇꯝ ꯑꯗꯨꯗ ꯕꯦꯕꯣꯅ ꯀꯔꯤꯅꯣꯅꯦ ꯏꯕꯨꯡꯉꯣ ꯅꯁꯥꯗꯨ ꯌꯥꯗ꯭ꯔꯦꯅꯦ, ꯋꯥꯀꯤꯡ ꯆꯦꯜꯂꯨꯁꯤ ꯂꯥꯎꯅ ꯍꯧꯕ ꯂꯥꯛꯏꯕꯅꯤ꯫ ꯑꯁꯨꯝꯅ ꯍꯥꯏꯔꯛꯄꯗ ꯍꯩꯇꯣꯟꯅ ꯀꯔꯤꯅꯣꯗ ꯉꯔꯥꯡꯅ ꯍꯥꯏꯅꯕꯁꯨ ꯅꯠꯇꯦ, ꯑꯩꯗꯤ ꯉꯔꯥꯡꯁꯨ ꯊꯦꯡꯅ ꯇꯨꯝꯃꯦ, ꯒꯦꯝ ꯁꯥꯟꯅꯔꯒ ꯂꯩꯊꯣꯛꯏꯅꯤꯗ, ꯅꯪ ꯆꯠꯊꯣꯛꯎꯔꯣ ꯑꯩ ꯉꯥꯏꯍꯥꯛ ꯇꯨꯝꯍꯧꯈꯤꯒꯦ꯫ ꯑꯁꯨꯝꯅ ꯍꯥꯏꯔꯛꯄꯗ ꯕꯦꯕꯣꯅ ꯀꯥꯟꯅꯗꯦꯁꯦ, ꯅꯪ ꯍꯌꯦꯡꯉꯩ ꯆꯦꯟꯕ ꯆꯦꯟꯗꯕ ꯇꯣꯛꯈ꯭ꯔꯣ, ꯉꯁꯤꯗꯤ ꯏꯕꯥꯅꯤ ꯆꯦꯟꯗꯕ ꯁꯨꯡꯌꯥ ꯌꯥꯗꯕꯅꯤ꯫ ꯂꯣꯀꯤꯒ ꯄꯣꯂꯤꯟꯒꯁꯨ ꯍꯧꯔꯝꯃꯕꯅꯤ, ꯑꯩꯅ ꯆꯦꯜꯂꯔꯣই ꯍꯥꯏꯕꯗꯒꯤ ꯃꯕꯥꯅꯤꯁꯨ ꯆꯠꯈ꯭ꯔꯦ꯫ ꯍꯛꯆꯥꯡꯗꯨ ꯉꯥꯏꯍꯥꯛꯇꯪꯗꯨꯗꯤ ꯍꯦꯛ ꯅꯨꯡꯉꯥꯏꯔꯛꯇꯕ, ꯑꯗ ꯂꯣꯏꯁꯜꯂꯣ ꯆꯠꯂꯁꯤ ꯂꯥꯛꯑꯣ꯫ ꯑꯁꯨꯝꯅ ꯕꯦꯕꯣꯅ ꯒꯤꯔꯤ ꯇꯛꯂꯛꯄꯗꯨꯗ ꯍꯩꯇꯣꯟꯁꯨ ꯋꯥꯔꯤ ꯋꯥꯇꯥꯏ ꯑꯁꯨꯝ ꯁꯥꯟꯅꯔꯛꯄꯗꯒꯤ ꯃꯃꯤꯠꯇꯨ ꯁꯤꯡꯂꯛꯂꯗꯨꯅ ꯍꯣꯏ ꯐꯔꯦ ꯑꯁ꯭ꯋꯥꯏꯐꯥꯎ ꯆꯦꯜꯂꯨꯔꯁꯤ ꯍꯥꯏꯗꯨꯅ ꯍꯩꯇꯣꯟꯁꯨ ꯄꯔꯞ ꯂꯣꯏꯁꯤꯜꯂꯤ꯫ ꯑꯗꯨꯒ ꯕꯦꯕꯣꯒ ꯄꯨꯟꯅ ꯊꯣꯛꯃꯤꯟꯅꯔꯛꯂꯤ꯫ ꯃꯇꯝ ꯑꯗꯨꯗ ꯍꯩꯇꯣꯟꯅ ꯍꯟꯗꯛ ꯃꯍꯥꯛꯅ ꯒꯦꯝ ꯁꯥꯟꯅꯕ ꯃꯇꯝꯗ ꯊꯥꯗꯔꯤꯕ ꯄꯩꯁꯥꯁꯤꯡꯁꯤ ꯑꯗꯨꯛꯀꯤ ꯃꯇꯤꯛ ꯌꯥꯝꯃꯤ, ꯑꯗꯨꯕꯨ ꯇꯧꯕꯇꯕꯨ ꯃꯍꯥꯛꯅ ꯄꯥꯝꯂꯤꯕ ꯂꯦꯚꯦꯜ ꯑꯗꯨ ꯐꯥꯎꯕꯗꯤ ꯌꯧꯗ꯭ꯔꯤ, ꯑꯗꯨ ꯌꯧꯅꯕ ꯍꯣꯠꯅꯕꯗ ꯁꯦꯟ ꯈꯔꯒ ꯍꯦꯟꯅ ꯆꯪꯈꯤꯒꯅꯤ ꯍꯥꯏꯗꯨꯅ ꯋꯥꯔꯤ ꯁꯥꯔꯤ꯫ ꯍꯩꯇꯣꯟꯁꯤ ꯒꯦꯝꯗ ꯌꯥꯝꯅ ꯉꯥꯎꯖꯕ ꯒꯦꯃꯔ ꯑꯃꯅꯤ꯫ ꯄꯩꯁꯥ ꯌꯥꯝꯅ ꯊꯥꯗꯗꯨꯅ ꯌꯥꯝꯅ ꯅꯨꯡꯉꯥꯏꯅ ꯃꯌꯥꯝꯗꯒꯤ ꯔꯦꯡꯛ ꯋꯥꯡꯅ ꯂꯩꯅꯅꯕꯒꯤꯗꯃꯛꯇ ꯍꯣꯠꯅꯔꯤꯕ ꯃꯤꯑꯣꯏ ꯑꯃꯅꯤ꯫ ꯃꯇꯝ ꯑꯗꯨꯗ ꯕꯦꯕꯣꯅ ꯅꯪꯅ ꯀꯩꯁꯨ ꯀꯥꯟꯗꯕꯗ ꯒꯦꯝꯗ ꯄꯩꯁꯥ ꯃꯌꯥꯝ ꯑꯃ ꯊꯥꯗꯔꯒ ꯂꯩꯔꯤꯕꯗꯨꯕꯨ ꯃꯗꯨꯅ ꯅꯉꯣꯟꯗ ꯂꯨꯄꯥ ꯀꯌꯥ ꯐꯪꯒꯗꯧꯔꯤꯒꯦ? ꯃꯗꯨꯗ ꯍꯩꯇꯣꯟꯅ ꯑꯁ ꯅꯪꯅ ꯈꯪꯗꯕꯩꯅꯤ, ꯑꯦꯀꯥꯎꯟ ꯑꯃ ꯌꯣꯟꯕꯗ ꯂꯨꯄꯥꯁꯤ ꯃꯌꯥꯝ ꯐꯪꯈ꯭ꯔꯕꯖꯥꯠꯅꯤ, ꯅꯍꯥꯟꯗꯁꯨ ꯑꯦꯀꯥꯎꯟ ꯑꯃ ꯌꯣꯜꯂꯤ, ꯑꯗꯨꯁꯨ ꯄꯩꯁꯥ ꯃꯌꯥꯝ ꯐꯪꯈ꯭ꯔꯕꯖꯥꯠꯅꯤ,
ꯑꯗꯣ ꯅꯪꯁꯨ ꯃꯁꯤꯒꯤ ꯃꯔꯝꯗ ꯈꯔ ꯊꯤꯖꯤꯜꯂꯨꯅꯤ ꯑꯗꯨꯒ ꯄꯩꯁꯥ ꯌꯥꯝ ꯐꯪꯕꯅꯤ ꯁꯤꯁꯨ ꯃꯇꯝ ꯑꯗꯨꯗ ꯕꯦꯕꯣꯅ ꯄꯥꯝꯗꯦ ꯀꯔꯥꯏꯗꯒꯤ ꯍꯧꯖꯤꯛꯀꯤ ꯆꯥꯅꯤꯡꯉꯥꯏ ꯆꯦꯡꯕꯨ ꯂꯩꯇ꯭ꯔꯕ ꯑꯩꯅ ꯀꯔꯥꯏꯗꯒꯤ ꯄꯩꯁꯥꯅ ꯅꯠꯇꯦꯅꯤ ꯅꯪꯗꯤ ꯐꯅꯕꯨ ꯄꯩꯁꯥ ꯄꯥꯏꯔꯤꯅꯦ ꯅꯣꯏꯒꯤ ꯏꯃꯨꯡ ꯍꯥꯏꯔ ꯊꯨꯗꯣꯛꯅ ꯅꯨꯡꯉꯥꯏꯕꯁꯨ ꯅꯠꯇꯦ ꯏꯆꯦ ꯍꯥꯏꯔ ꯀꯣꯟ ꯁꯥꯔꯒ ꯁꯦꯟ ꯇꯥꯟꯕꯅꯤ ꯏꯃꯥ ꯄꯥꯕꯨꯡ ꯍꯥꯏꯔ ꯁꯨꯔꯒ ꯅꯣꯝꯂꯒ ꯆꯥꯖꯕꯅꯤ ꯗꯗꯥ ꯍꯣꯏꯁꯨ ꯑꯗꯨꯝ ꯃꯉꯥꯏ ꯑꯗꯨꯗ ꯅꯪꯅ ꯄꯩꯁꯥꯒ ꯊꯥꯗꯔꯤꯁꯤꯕꯨ ꯀꯔꯥꯏꯗꯒꯤ ꯄꯩꯁꯥꯅꯣ ꯃꯇꯝ ꯑꯗꯨꯗ ꯍꯩꯇꯣꯟꯅ ꯊꯣꯛꯑ ꯏꯆꯦ ꯍꯣꯏ ꯏꯃꯥ ꯍꯣꯏꯗꯒꯤ ꯄꯪꯈꯨꯝꯗ ꯈꯨꯝꯖꯤꯜꯂꯒ ꯄꯪꯂꯧꯗ ꯂꯧꯔꯤꯕ ꯖꯥꯠꯅꯤꯗ मरुदा बेबोना अदो हुरालगा कादी लौद्रो मतम मरुदा हैतोना मी तानी ने हुराल बसु कोंगायमनी अस पैसा हुराल अमगी फू बसु कोंगायमनीदा अदम न मखोय अनि ना पैसा के मरमदा वारी सानरगा असुम चटलिङै हैतोना हुरान बगी वफम खरा असुम पलपदा दि बेबोना ए नन हुरान भारगा केनो निसिङैनी अखोय लेकाय की हानवाय यामना इना केना खुनबा मियुई खरा लेरंबा युम अमा लै मधुगी युमदो अमुक्तंग लुचंगदबदी सना लुपा पैसादी फयाम लेरंगनी खाली मतम मरुदा हैतोना करमनो हाइसिबो काय लेबनो आइना खंगदबो जुम ओरजालो मतम मरुदा बेबोना नेहाक्तंग लेपलगा हैतोना ngahak jing मरुदा हैतोना गजरोगे असुमना हंगलुबदा बेबोना नंग सुखंगलिबदुंदा वाटर सप्लाई अमन बनाकी युम अचोबो म लेबदो अदुम हाइरपदा हैतोना चलोदा अदुदी बुट्रेट जामन लेना हाइबनी ngahanwaida yum adugi miyoi khara kana no khara laglaga mangaka ga hat khidna haibidagi mkhoi gi yum do yam tamnabani maiba maipi mayam ama laglaga phana kana yemani adubu phaba kawwa aduma ngamdana hauji sudumak tamnari haibani ama mathengda yum adugi thonga laglaga chalo phawba ngamnadribani matam maduda bebona adumaina butrate tamnabagi ni ne pham maduda sana lupa lengna lei bado लूरब समुद्र के मनुंग मनी लेबनी अदमाय तौदना बुट्रेट नाक सेलगा लेरिबे युम अदुता सोयरमकी सना लुपा लेफम थोपनी मरमदी मफम अदुदा कनाम चंग मंगमलरोय तौगदबु युम अदुदा चंग बायबा सिदि लेकाय अदुना सुnya यादबनी ngahanwai gi matamda mafam अदुदा मखोय मियोय खरा हुराबा चंगलुबा जानी अदुबाना हुरामा चंगलुबदगी मियोय कया खुल अदुदा अवाबा ताखरबनी हुरामा चंगलुबा सिंग अदुदा ताबा नतरा लेकाय खुलुदा हंदोरक्तुना लेकाय खुलकी मीसिंग असो अपन जरकदगी माइबा माइबी तौदना लाई खुरमबदगी फखिबनी माइबा माइबीना सुयु मसिदा करामदा चंगहंगनु करिगुंबा चंगलुरबदी मथंग संदोरकनी मिसी मिना यावगनी आदना अदुना युम मदुगी मनुंग चंगबदी लायादना मनाक्ता चंगबो फावबा करामदनी जादबनी असुमना हाइरकपदा हैतोना असदु तौबहंगदिदा अखोयगी इमा बाबुंग ओइदगी सुम खजि खेलगा खगा टेक तौजना वेना फाइदा अदुक चाबो हुरा मदुदी आई वरिंदी असोम हारपदा बेबोना न तौ येंगे तौबनिदा लाओ चलसे लाओ असोम न हाइदुना परपर अमुक लाकले मसिगी मतुंग हौजिक्ति बेबो अमदी हाइतोना सुम लाकपदा लोकी अमदी पोलेन अमदी तंबू मखोय पुन्ना थेनमिंगरे मतम मदुदा लोकी अमदी पोलिन न बेबोदा अखोयना हौबा काददी चटलोयदना हाइरे अदुगा हैतोन नबानी तुमिन चेली वावरे असुमना हाइरकपदा बेबोना करादि वारंदा चलरोय तोरमबनी अदगिदि सुम हनिरक्ता इथन चपसु नुआइत्रे हैतोन से नमदना कौरगा लाइबनी मादि चलरोयदना याम कन हाइबनी अदु ए नमदना हौरगा लाक्लिबनी मतमदुदा मखोय मयाम फरे लाओ अखोय मयाम जामा बथिना असै फाववा अमुक चलु खिची असुमना हाइदुना मखोय नोंग ngam tawbo ayuki matamaruda मखोय पुन्ना फनयाम सांगा लाक्लै असुम लाको मतमदा सनलबो वारिसी पैसा नुसागी वारी ngaktani matam maduda bebona matam leba khibikta chawrba yum adugi manungta lutpat changba amadi hafamada leiramba sana lupa singa do makhoina loba haiduna adumak haiduna ta leiri matam maduda lokina nangna marolama huran chithi tobi wari ngakta adugi sumathakta mi gi changba ngamadaba butpet leiba yum maduda kanada badane thawai manga tokani matam maduda bebona पैसा बागे हाइरबदी सिबे किदबसु मथौ ताइ सिबे किबा मीदनने लारबगी वाने मतम मदुदा लोकिना नंगी वादो खो याइंदिदा कारबार तौरिबा अदिगी खोइगी दुकान फमलगा अदिगी लैरिबा मखन ऑफिसर ओरगा पैसागा तालिसिंग सिबु मोसिबु सिबे किदबा तारेने मतम मदुदा बेबोना
ꯍꯣꯏ ꯃꯣꯏꯁꯨ ꯁꯤꯕ ꯀꯤꯗꯕ ꯑꯃ ꯁꯔꯨꯛ ꯆꯤꯡꯉꯤꯕꯅꯤ ꯈꯜꯂꯒ ꯌꯦꯡꯉꯨꯅꯦ ꯃꯈꯣꯏꯅ ꯇꯨꯝꯕ ꯆꯥꯕ ꯈꯪꯗꯕ ꯃꯈꯩ ꯃꯁꯥ ꯁꯣꯛꯂꯛꯀꯅꯤ ꯍꯥꯏꯕ ꯈꯪꯗꯕ ꯃꯈꯩ ꯂꯥꯏꯔꯤꯛ ꯂꯥꯏꯁꯨ ꯄꯥꯔꯒ ꯑꯣꯐꯤꯁꯥꯔ ꯑꯣꯏꯔꯛꯂꯤꯕꯅꯤ ꯀꯥꯟꯗꯦꯁꯦ ꯃꯁꯤꯒꯤ ꯋꯥꯐꯝꯁꯤ ꯇꯣꯛꯑꯁꯤ ꯑꯗꯨꯒꯤ ꯁꯔꯨꯛ ꯑꯩꯈꯣꯏ ꯃꯌꯥꯝ ꯄꯨꯜꯂꯤꯉꯩꯁꯤꯗ ꯍꯟꯗꯛ ꯂꯥꯛꯀꯗꯧꯔꯤꯕ ꯅꯤꯌꯔ ꯕꯔꯕꯥꯏꯁꯤꯗ ꯑꯩꯈꯣꯏ ꯀꯩꯅꯣꯝꯗꯤ ꯆꯥꯟꯅꯕ ꯐꯕꯖꯥꯠꯅꯤ ꯑꯗꯣꯝꯗ ꯑꯣꯏꯅ ꯋꯥ ꯂꯩꯊꯣꯛꯈꯤꯕ ꯑꯗꯨꯇ ꯇꯦꯝꯕꯨꯅ ꯍꯣꯏ ꯐꯩ ꯀꯩꯅꯣ ꯑꯩꯈꯣꯏꯁꯦ ꯑꯃꯨꯛꯇꯪ ꯄꯨꯟꯊꯣꯛꯄꯗꯤ ꯐꯩ ꯂꯩꯀꯥꯏ ꯑꯁꯤꯗꯁꯨ ꯅꯤꯌꯔ ꯕꯔꯕꯥꯏꯗ ꯑꯆꯧꯕ ꯏꯁꯩ ꯅꯣꯡꯃꯥꯏ ꯑꯃ ꯇꯧꯒꯅꯦꯗꯅꯁꯨ ꯍꯧꯖꯤꯛꯇꯤ ꯍꯧꯅ ꯂꯥꯡꯂꯤꯕꯅꯤ ꯑꯁꯨꯝꯅ ꯍꯥꯏꯔꯛꯄꯗ ꯍꯧꯖꯤꯛꯇꯤ ꯂꯣꯀꯤ ꯑꯃꯗꯤ ꯄꯣꯂꯤꯅꯁꯨ ꯑꯗꯨꯗꯤ ꯑꯩꯈꯣꯏ ꯍꯥꯟꯅꯗꯒꯤ ꯈꯪꯉꯤ ꯑꯗꯨꯅ ꯅꯨꯃꯤꯠꯇꯣ ꯑꯩꯈꯣꯏ ꯀꯩꯅꯣꯝꯃ ꯆꯥꯟꯅꯁꯤ ꯍꯥꯏꯗꯨꯅ ꯀꯔꯤ ꯆꯥꯟꯅꯁꯤꯒꯦ ꯍꯥꯏꯗꯨꯅ ꯋꯥꯔꯤ ꯁꯥꯟꯅꯔꯤ ꯃꯁꯨꯝꯅ ꯇꯧꯗꯨꯅ ꯃꯈꯣꯏ ꯃꯃꯥꯟꯅꯕ ꯃꯉꯥ ꯑꯗꯣ ꯋꯥꯔꯤ ꯁꯥꯟꯅꯗꯨꯅ ꯋꯥꯛꯀꯤꯡ ꯆꯠꯄ ꯌꯥꯕ ꯆꯠꯂꯨꯔꯒ ꯑꯃꯨꯛ ꯍꯜꯂꯛꯇꯨꯅ ꯃꯌꯨꯝꯗ ꯆꯪꯅꯈ꯭ꯔꯦ ꯇꯧꯕꯇꯕꯨ ꯍꯧꯖꯤꯛ ꯂꯩꯔꯤꯕ ꯍꯩꯇꯣꯟꯗꯤ ꯃꯃꯥꯟꯅꯕ ꯕꯦꯕꯣꯅ ꯍꯥꯏꯈꯤꯕꯁꯤꯡ ꯑꯗꯣ ꯃꯅꯥꯀꯣꯡꯗ ꯑꯗꯨꯃꯛ ꯅꯤꯜꯂꯒ ꯂꯩꯔꯤ ꯃꯍꯥꯛꯀꯤ ꯃꯆꯤꯟꯗ ꯀꯔꯤ ꯀꯥꯟꯅꯅꯕꯅ ꯍꯥꯏꯖꯔꯕꯁꯨ ꯃꯊꯃꯣꯏꯗꯗꯤ ꯃꯍꯥꯛ ꯌꯨꯝ ꯑꯗꯨꯒꯤ ꯃꯅꯨꯡꯗ ꯆꯪꯂꯒ ꯌꯥꯝꯂꯕ ꯁꯅꯥ ꯂꯨꯄꯥ ꯄꯩꯁꯥ ꯃꯌꯥꯝ ꯑꯃ ꯂꯩꯔꯝꯂꯕꯗꯤ ꯃꯗꯨꯅ ꯃꯍꯥꯛ ꯌꯥꯝꯅ ꯆꯥꯎꯈꯠꯄ ꯒꯦꯃꯔ ꯑꯃ ꯑꯣꯏꯕ ꯉꯝꯒꯅꯤ ꯃꯔꯝ ꯑꯗꯨꯅ ꯃꯐꯝ ꯑꯗꯨꯗ ꯍꯨꯔꯥꯟꯕ ꯆꯪꯁꯤꯔꯥ ꯍꯥꯏꯗꯨꯅ ꯈꯜꯂꯒ ꯂꯩꯔꯤꯕꯅꯤ ꯑꯁꯨꯝꯅ ꯂꯩꯔꯤꯉꯩ ꯃꯇꯝ ꯑꯗꯨꯗ ꯃꯃꯥꯟꯅꯕꯁꯤꯡ ꯍꯥꯏꯕꯗꯤ ꯃꯃꯥꯟꯅꯕ ꯇꯝꯕꯨ ꯂꯣꯀꯤ ꯄꯣꯂꯤꯟ ꯑꯃꯗꯤ ꯕꯦꯕꯣ ꯃꯈꯣꯏꯁꯤꯡ ꯅꯠꯇꯕ ꯑꯇꯣꯞꯄ ꯃꯃꯥꯟꯅꯕ ꯃꯍꯥꯛꯀꯤ ꯒꯦꯃꯔ ꯑꯣꯏꯕ ꯄꯩꯁꯥ ꯆꯥꯎ ꯊꯥꯗꯕ ꯏꯅꯥꯛ ꯀꯩꯔꯥꯛ ꯈꯨꯟꯕ ꯃꯌꯥꯝ ꯑꯗꯨꯒꯤ ꯃꯆꯥ ꯃꯁꯨꯁꯤꯡ ꯃꯊꯪ ꯐꯣꯜ ꯇꯧꯁꯤꯟꯅꯔꯛꯇꯨꯅ ꯉꯁꯤꯒꯤ ꯑꯞꯗꯦꯠ ꯂꯥꯛꯄ ꯑꯃꯗꯤ ꯐꯖꯕ ꯒꯦꯝꯒꯤ ꯃꯔꯝꯗ ꯄꯩꯁꯥ ꯊꯥꯗꯔꯒ ꯐꯪꯕ ꯌꯥꯕꯁꯤꯡꯒꯤ ꯃꯇꯥꯡꯗ ꯐꯖꯅ ꯍꯥꯏꯊꯔꯛꯂꯤ ꯒꯦꯝꯗ ꯉꯥꯎꯖꯕ ꯃꯤꯁꯛ ꯑꯃ ꯑꯣꯏꯕꯅꯤꯅ ꯍꯩꯇꯣꯟꯗꯤ ꯃꯌꯥꯝꯁꯤꯡ ꯑꯗꯣ ꯄꯩꯁꯥ ꯃꯌꯥꯝ ꯑꯃ ꯊꯥꯗꯔꯒ ꯐꯪꯂꯒꯅꯤ ꯈꯜꯂꯨꯕꯗ ꯍꯦꯟꯅ ꯅꯨꯡꯉꯥꯏꯕ ꯑꯃꯗꯤ ꯀꯜꯂꯛꯄ ꯍꯥꯏꯕꯗꯨ ꯑꯣꯏꯔꯛꯂꯤ ꯃꯁꯤꯗꯒꯤꯗꯤ ꯃꯍꯥꯛ ꯑꯐ ꯐꯠꯇ ꯀꯔꯤ ꯑꯃꯠꯇ ꯈꯟꯗꯅ ꯍꯧꯖꯤꯛꯇꯤ ꯌꯨꯝ ꯑꯗꯨꯗ ꯍꯨꯔꯥꯟꯕ ꯆꯪꯂꯒꯦ ꯅꯤꯌꯔ ꯕꯔꯕꯥꯏ ꯅꯨꯃꯤꯠꯇ ꯑꯣꯏꯅ ꯆꯪꯂꯒꯦ ꯃꯌꯥꯝ ꯂꯥꯡꯂꯤꯉꯩꯗ ꯍꯥꯏꯗꯨꯅ ꯈꯟꯕ ꯍꯧꯔꯛꯂꯤ ꯅꯥꯀꯜ ꯑꯃꯔꯣꯝꯗꯗꯤ ꯒꯦꯝ ꯍꯥꯏꯕꯁꯤꯁꯨ ꯑꯆꯧꯕ ꯅꯤꯁꯥ ꯃꯈꯜ ꯑꯃꯅꯤ ꯃꯁꯤꯗ ꯇꯨꯝꯕ ꯆꯥꯕ ꯑꯍꯜ ꯂꯃꯟꯁꯤꯡꯅꯒ ꯉꯥꯡꯕ ꯌꯨꯝꯒꯤ ꯊꯕꯛ ꯏꯪꯈꯥꯡꯒ ꯀꯔꯤ ꯑꯃꯠꯇ ꯆꯪꯕ ꯅꯠꯇꯦ ꯃꯁꯤꯁꯨ ꯑꯆꯧꯕ ꯅꯤꯁꯥ ꯑꯦꯗꯤꯛ ꯑꯃꯅꯤ ꯑꯗꯨꯒꯨꯝꯅ ꯍꯩꯇꯣꯟꯁꯨ ꯒꯦꯝ ꯑꯗꯨꯗ ꯊꯋꯥꯏ ꯂꯨꯞꯈꯤꯗꯨꯅ ꯒꯦꯝ ꯑꯗꯨꯗꯕꯨ ꯂꯦꯚꯦꯜ ꯋꯥꯡꯂꯕꯗꯤ ꯔꯦꯡ ꯋꯥꯡꯂꯕꯗꯤ ꯈꯜꯂꯗꯨꯅ ꯃꯗꯨꯗ ꯄꯩꯁꯥ ꯃꯌꯥꯝ ꯑꯃ ꯊꯥꯗꯕ ꯀꯔꯤꯃꯠꯇ ꯄꯥꯝꯃꯨꯗ꯭ꯔꯤꯕꯅꯤ ꯃꯌꯥꯗ ꯆꯥꯒꯗꯕ ꯀꯌꯥ ꯆꯥꯗꯕ ꯃꯈꯩ ꯒꯦꯝꯗ ꯊꯑꯣꯏꯅ ꯊꯥꯗꯔꯤꯕꯅꯤ ꯑꯁꯨꯝꯅ ꯇꯧꯗꯨꯅ ꯍꯩꯇꯣꯟ ꯅꯤꯌꯔ ꯕꯔꯕꯥꯏꯗꯣ ꯌꯧꯔꯛꯄ ꯉꯥꯏꯗꯨꯅ ꯂꯩꯈꯤ ꯑꯗꯨꯒ ꯃꯐꯝ ꯑꯗꯨꯗ ꯆꯪꯕ ꯃꯇꯝꯗ ꯀꯗꯣꯝꯗꯒꯤ ꯆꯪꯕ ꯑꯃꯗꯤ ꯀꯔꯤ ꯄꯨꯕ ꯍꯥꯏꯕꯅꯆꯤꯡꯕ ꯂꯣꯏꯅꯃꯛ ꯃꯍꯥꯛꯅ ꯌꯦꯡꯁꯤꯟꯕ ꯍꯧꯔꯛꯂꯤ ꯃꯇꯧ ꯑꯁꯨꯝꯅ ꯅꯨꯃꯤꯠ 5-6-10 ꯆꯦꯛꯁꯤꯟꯅ ꯁꯦꯟꯅꯔꯕ ꯃꯇꯨꯡ ꯅꯤꯌꯔ ꯕꯔꯕꯥꯏ ꯍꯥꯏꯕꯗꯨꯁꯨ ꯌꯧꯁꯤꯜꯂꯛꯂꯤ ꯅꯨꯃꯤꯠꯁꯤ ꯅꯤꯌꯔ ꯕꯔꯕꯥꯏ ꯅꯨꯃꯤꯠꯅꯤ ꯅꯨꯃꯤꯠ ꯑꯁꯤꯒꯤ ꯅꯨꯃꯤꯗꯥꯡ ꯑꯍꯤꯡꯗꯅꯤ ꯍꯩꯇꯣꯟꯅ ꯃꯐꯝ ꯑꯗꯨꯗ ꯍꯨꯔꯥꯟꯕ ꯆꯪꯒꯗꯧꯔꯤꯕꯁꯤ ꯑꯗꯨꯕꯨ ꯃꯍꯥꯛꯀꯤ ꯃꯁꯥꯗꯗꯤ ꯆꯤꯡꯅꯕ ꯑꯃꯗꯤ ꯄꯥꯈꯠꯄ ꯑꯗꯨꯃꯛ ꯄꯣꯛꯂꯤꯕꯅꯤ ꯉꯍꯥꯟ ꯃꯈꯩꯒ ꯃꯥꯟꯅꯗꯦ ꯍꯩꯇꯣꯟ ꯃꯍꯥꯛꯅ ꯒꯦꯝ ꯁꯥꯟꯅꯔꯕꯁꯨ ꯒꯦꯝꯗ ꯄꯨꯛꯅꯤꯡ ꯀꯌꯥ ꯂꯨꯝꯗꯦ ꯑꯗꯨꯒꯤꯁꯨ ꯃꯊꯛꯇ ꯃꯃꯥꯟꯅꯕ ꯇꯝꯕꯨ ꯂꯣꯀꯤ ꯑꯃꯗꯤ ꯄꯣꯂꯤꯟ ꯕꯦꯕꯣ ꯃꯈꯣꯏꯁꯤꯡꯅ ꯍꯩꯇꯣꯟꯗ ꯅꯤꯌꯔ ꯕꯔꯕꯥꯏ ꯅꯨꯃꯤꯠꯇ ꯆꯥꯛ ꯆꯥꯅꯁꯤ ꯍꯥꯏꯈꯤꯕꯗꯨ ꯆꯠꯅꯔꯁꯤ ꯍꯥꯏꯗꯨꯅ ꯍꯧꯕ ꯂꯥꯛꯈꯤ ꯑꯗꯨꯕꯨ ꯍꯩꯇꯣꯟꯗꯤ ꯉꯁꯤꯗꯤ ꯃꯩ ꯌꯥꯎꯔꯔꯣꯏ ꯁꯦꯟ ꯊꯨꯝꯒ ꯅꯥꯇꯩ ꯆꯥꯗꯦ ꯍꯥꯏꯔꯤ ꯃꯇꯝ ꯑꯗꯨꯗ ꯃꯃꯥꯟꯅꯕ ꯃꯔꯤ ꯑꯗꯨꯅ ꯅꯉꯣꯟꯗ ꯄꯩꯁꯥ ꯄꯨꯊꯣꯛꯄꯤꯌꯨ ꯍꯥꯏꯔꯤ ꯌꯥꯎꯗꯪ ꯌꯥꯎ ꯅꯪ ꯌꯥꯎꯗꯕꯁꯦ ꯅꯨꯡꯉꯥꯏꯇꯦ ꯍꯥꯏꯗꯨꯅ ꯅꯝꯗꯨꯅ ꯌꯥꯎꯍꯜꯂꯤ ꯃꯇꯝ ꯑꯗꯨꯗ ꯍꯩꯇꯣꯟꯅ ꯈꯜꯂꯤꯕ ꯄ꯭ꯂꯥꯟ ꯑꯗꯨ ꯁꯣꯏꯔꯗ꯭ꯔꯥ ꯍꯥꯏꯗꯨꯅ ꯃꯁꯥꯗ ꯆꯤꯡꯅꯕ ꯑꯃꯗꯤ ꯐꯥꯎꯔꯤ ꯑꯗꯨꯕꯨ ꯃꯌꯥꯝꯁꯤꯡ ꯑꯁꯤ ꯌꯨꯝꯗ ꯍꯟꯅꯈ꯭ꯔꯕ ꯃꯇꯨꯡ ꯊꯕꯛ ꯑꯗꯣ ꯄꯥꯡꯊꯣꯛꯂꯒꯦ ꯉꯥꯏꯕꯗ ꯀꯨꯏꯅ ꯆꯪꯗꯅꯕ ꯃꯌꯥꯝꯁꯤꯡ ꯑꯁꯤꯒ ꯄꯨꯜꯂꯒ ꯂꯩꯔꯒꯦ ꯈꯟꯈ꯭ꯔꯦ ꯃꯁꯨꯝꯅ ꯇꯧꯗꯨꯅ ꯍꯧꯖꯤꯛꯇꯤ ꯍꯩꯇꯣꯟ ꯃꯃꯥꯟꯅꯕꯁꯤꯡ ꯑꯗꯨꯒ ꯄꯨꯟꯅ ꯆꯥꯛ ꯏꯁꯤꯡ ꯆꯥꯃꯤꯟꯅꯗꯨꯅ ꯅꯣꯛꯇꯨꯅ ꯂꯥꯡꯗꯨꯅ ꯂꯩꯔꯤ ꯑꯗꯨꯕꯨ ꯍꯩꯇꯣꯟ ꯃꯁꯥꯗꯣ ꯇꯔꯪ ꯃꯂꯪ ꯑꯃꯗ ꯏꯇꯥꯎ ꯇꯥꯎꯕꯒꯨꯝ ꯇꯧꯔꯤ ꯃꯇꯝ ꯑꯗꯨꯗ ꯕꯦꯕꯣꯅ ꯍꯩꯇꯣꯟ ꯅꯪ ꯀꯩꯗꯧꯔꯒꯦ ꯉꯍꯥꯟ ꯃꯈꯩꯒꯤ ꯏꯃꯥꯟ ꯃꯥꯟꯅꯗꯦꯅ ꯑꯗꯨꯝꯅ ꯍꯥꯏꯔꯛꯄꯗ ꯍꯩꯇꯣꯟꯅ ꯈꯨꯝꯐꯝ ꯈꯪꯗ꯭ꯔꯗꯨꯅ ꯃꯥ ꯉꯁꯤꯗꯤ ꯍꯛꯆꯥꯡ ꯈꯔ ꯅꯨꯡꯉꯥꯏꯇꯦ ꯍꯥꯏꯗꯨꯅ ꯈꯨꯝꯂꯤ ꯃꯇꯝ ꯑꯗꯨꯗ ꯂꯩꯔꯤꯕꯁꯤꯡ ꯑꯗꯨꯅ ꯑꯗꯨ ꯑꯣꯏꯔꯒꯅ ꯅꯪ ꯆꯥꯕ ꯊꯛꯄꯁꯤ ꯌꯥꯝꯅ ꯌꯥꯎꯔꯨꯔꯒꯅꯣ ꯑꯗꯨ ꯅꯪ ꯑꯗꯨꯝ ꯐꯝꯂꯒꯗꯤ ꯑꯩꯈꯣꯏ ꯃꯌꯥꯝ ꯂꯣꯏꯗ꯭ꯔꯤ ꯐꯥꯎꯗꯤ ꯌꯥꯎꯔꯒ ꯂꯩꯌꯨ ꯍꯥꯏꯁꯨ ꯍꯥꯏꯕꯅꯤ ꯅꯪ ꯉꯍꯥꯟ ꯃꯈꯩꯒꯤ ꯏꯃꯥꯟ ꯃꯥꯟꯅꯗꯦ ꯅꯁꯥꯗꯣ ꯀꯩꯅꯣꯝꯃ ꯇꯧꯏ ꯆꯔꯥꯡꯅꯕ ꯈꯣꯏꯔꯥꯡꯕ ꯑꯃ ꯇꯧꯕ ꯃꯥꯜꯂꯤ ꯑꯁꯨꯝꯅ ꯂꯩꯔꯤꯕꯁꯤꯡ ꯑꯗꯨꯅꯁꯨ ꯍꯥꯏꯔꯛꯄꯗ ꯍꯩꯇꯣꯟ ꯃꯁꯥꯅ ꯀꯔꯤꯒꯨꯝꯕ ꯑꯃꯗꯤ ꯃꯌꯥꯝꯒꯤ ꯃꯃꯥꯡꯗ ꯐꯣꯡꯗꯣꯛꯄ ꯍꯧꯔꯦ ꯍꯥꯏꯗꯨꯅ ꯈꯟꯖꯔꯤ ꯍꯥꯏꯕꯗꯤ ꯃꯥꯅ ꯇꯧꯒꯗꯧꯔꯤꯕ ꯍꯨꯔꯥꯟ ꯆꯤꯟꯊꯤꯒꯤ ꯊꯕꯛ ꯑꯁꯤ ꯃꯌꯥꯝꯗ
huran chinthi tawdringai ki mamangda haidokpa hawrabra haiduna khanjari asumna tawduna makhoi mayam ado nokpaga langbaga loikhre leikai adugi leiriba ahal kharati makhoi su yamna kana langle loud speaker sizinadona isai nomai sakpa thinba lawba khongba bomla thapna singba mayam amasu tawribani asumna tawduna hojikti langakpana ahingi pung 12 khare henjalaklabada tambu loki polin bebo makhoi sing ado mathang hanarasi aduna hainarakle haiton su hoi halasi aisu hakchang kya nungaiti haiduna makhoi punna mathang magi yumda hanakhri masigi matung haiton su mayum joroklabada kari tawrasige hojikti matam chap chare haiduna khalli masigi matam masi nan thokhanba yadre khaladuna haiton maharang hadagi sem saripa khaw amati torchlight na chingbudo mathang lokshalaili madugi matungda mahak yum adugi manak tamna lakle haujik lambi sorok ta sumiyoi khara lipat adumak chali chakchana jan raga halakpa amati yumda kaida law khonuraga manaba mayama pulluraga halakpa mayam ama tawribani matam matuda haitona karisu tawduba amagumna lambi ki chidai amada gam chatlibadu karana sumongoda hanna yengnakti maramdi mayam so adumak chanaribanina asam lakpana haujik haiton do mahana huran ba changadoriba mi kana su changnadraba mayamna tamnai yamna phattaba tinmulamu lei hainariba yum adugi thongal phawbadi yaushallakle madu yaushallakpada haiton masagi mihul dang chongkhalakli yum madu da hek jengshillubada yum aduna maya launa kathokthuna mahakpu chagadhabagi ngairaga leiraba hingchaba amaki makokum mahaki mamitta uri madu ubada haitona mabukningda khalli aibo thawaya mungmangdane tukdasirane tawrisibo asumna ngahaktang wakhal khallaga leplaga leiringai miyoi khara nokheduna wa kanna wari sanaduna laklibagi migi minil makol tabada haiton mahana tawgudoriba thabaga se mi ne chingnakhiba tare khaladuna marum mamada saklaisellaga tumina leiri matam maduda miyoi kharana wari watai sanaduna makhoina hainari tamnabi thongal joksilakle mayam tumin amta leisi asumna hairakpada amana mu haisu haibani nga su sigi thongal sida kanano ama mangak tubu segada yepaga leirambadagi miyoi ama wantharaga laikatnabadagi haujikta gyan laktana haujikti tathokating kharabadi tawre haye mana wari lirakpada sigi konthong manaksida mangak tu kakthalaga segada yepaga leiramena haine madu urubadi makti mihun chikatana nadana haujikta phadangairi asumna hairakpada wari adubu tari bhaitondi bihunga sukhidre karino hari basibo haiduna masigi matung makhoi singado wari watai sanaraduna yum aduda leiramba miyoi singado karam miyoi singdo haiduna makhoi amana wari sanduna takki amana hairi yum masda leiramba miyoi singado amaga manadaba lanthumgi damakta pangha tahanaba imungni ngahanwagi matamdasu yamna kana khana chainaba laikre nongbaiga puthoktana kapada amadi mamaida panduna makok pungchai chaidana sibama laikhrabani madagi case achouba kaya songnaduna lairibani maduki wahaudagi mathang khanaraktuna haujikti yum masida leiramba mi makhoi mari mangasu makhoi masen pangha tahanabadagi yum masa sarkarna phadunduna thamkibani case loidribu phawbadi yum masida kanamata changba yararoi haiduna adugi su mathakta yum masida sarkar gi mi amata sul lakpa ngamkhiri yum masida bu changlurabadi mi ado ngauna phanan naba amadi masa mathanta wantharaga siba phawba yauribani haiduna ngarang wari sanaraga chakki pausing adu tarubada somda haitondi amuktoiba masambanaga chap junglabani matamaruda mahana swai lawa wafamama mayam singaduna satkhibada hainaribado mahana tahauri maduri tawutabu yum masigi manungda yamlaba sana lupa amadi nupi angang singna sizinaramba sanagi polam kayama leiribani hari wafam masi yum masigi manungda huralba changlo biyo yamana hairabani tawutabu sana lupa singado upu manungda ta loinamuk lei adubu pairuba solubadi ngamdi kanagumana madu lokthoklabadi yamlaba senpham lupa lakh crore gi senpham oigadoribani haiduna mayam singaduna wari sanaraga chatkhibaduta
ꯁꯣꯝꯗ ꯍꯩꯇꯣꯟꯗꯤ ꯉꯁꯥꯏ ꯃꯈꯩ ꯀꯤꯔꯝꯕꯒꯗꯣ ꯁ꯭ꯋꯥꯏ ꯃꯥꯡꯈ꯭ꯔꯦ ꯁꯅꯥ ꯃꯌꯥꯝ ꯑꯃ ꯂꯩꯍꯧꯏ ꯂꯨꯄꯥ ꯀꯔꯣꯔꯒꯤ ꯁꯅꯥ ꯑꯣꯏꯒꯅꯤ ꯍꯥꯏꯕꯗꯨ ꯇꯥꯕꯗ ꯃꯍꯥꯛꯇꯤ ꯌꯨꯝ ꯑꯗꯨꯗ ꯒꯨꯔꯨꯡꯕꯨ ꯆꯦꯟꯁꯤꯟꯅꯤꯡꯉꯕꯅꯤ ꯃꯁꯤꯒꯤ ꯃꯇꯨꯡ ꯃꯤꯑꯣꯏꯁꯤꯡ ꯑꯗꯣ ꯐꯅ ꯈꯔ ꯊꯥꯞꯈ꯭ꯔꯕ ꯃꯇꯨꯡ ꯍꯧꯖꯤꯛꯇꯤ ꯍꯩꯇꯣꯟꯗꯣ ꯇꯞꯅ ꯍꯧꯒꯠꯂꯛꯂꯤ ꯑꯗꯨꯒ ꯌꯨꯝ ꯑꯗꯣꯝꯗ ꯌꯦꯡꯂꯛꯂꯤ ꯃꯁꯤꯒꯤ ꯃꯇꯨꯡ ꯃꯍꯥꯛ ꯇꯞꯅ ꯇꯞꯅ ꯑꯁꯨꯝ ꯆꯪꯁꯤꯜꯂꯛꯂꯤ ꯌꯨꯝ ꯑꯗꯨꯒꯤ ꯃꯅꯥꯛꯇ ꯆꯪꯁꯤꯜꯂꯤꯕ ꯃꯈꯩ ꯃꯍꯥꯛꯀꯤ ꯊꯃꯣꯏꯒꯤ ꯃꯤꯍꯨꯟ ꯍꯦꯟꯀꯠꯂꯛꯂꯤ ꯑꯁꯨꯝꯅ ꯍꯩꯇꯣꯟꯗꯣ ꯇꯞꯅ ꯇꯞꯅ ꯆꯪꯉꯛꯄꯅ ꯌꯨꯝ ꯑꯗꯨꯒꯤ ꯃꯥꯡꯒꯣꯜ ꯐꯥꯎꯕꯗ ꯌꯧꯔꯛꯂꯤ ꯃꯁꯤꯒꯤ ꯃꯇꯨꯡ ꯃꯍꯥꯛ ꯀꯗꯣꯝꯗꯒꯤ ꯆꯪꯁꯤꯒꯦ ꯍꯥꯏꯗꯨꯅ ꯌꯨꯝ ꯑꯗꯨꯒꯤ ꯑꯀꯣꯏꯕꯗ ꯑꯁꯨꯝ ꯆꯠꯂꯤ ꯑꯁꯨꯝ ꯂꯥꯛꯄꯅ ꯌꯨꯝ ꯑꯗꯨꯒꯤ ꯃꯅꯤꯡ ꯑꯣꯏꯔꯞꯅ ꯆꯥꯎꯔꯕ ꯎ ꯀꯌꯥ ꯑꯃ ꯍꯧꯔꯤꯕꯗꯨꯗꯒꯤ ꯎꯒꯤ ꯃꯁꯥ ꯑꯃꯗ ꯀꯥꯈꯠꯂꯒ ꯌꯨꯝ ꯑꯗꯨꯒꯤ ꯃꯇꯥꯏꯗ ꯍꯦꯟꯗꯣꯔꯛꯄ ꯕꯦꯜꯀꯣꯅꯤ ꯑꯃꯗ ꯆꯪꯂꯒꯦ ꯍꯥꯏꯗꯨꯅ ꯈꯜꯈ꯭ꯔꯦ ꯕꯦꯜꯀꯣꯅꯤ ꯑꯗꯨꯒꯤ ꯃꯊꯛꯇ ꯂꯩꯔꯤꯕ ꯊꯣꯡꯁꯤꯡ ꯑꯗꯨꯗꯤ ꯑꯃꯠꯇꯁꯨ ꯂꯣꯟꯗꯦ ꯌꯨꯝꯖꯥꯎꯒꯤ ꯊꯣꯡ ꯑꯗꯨ ꯈꯛꯇꯅꯤ ꯂꯣꯜꯂꯤꯕ ꯃꯁꯤꯗꯒꯤꯗꯤ ꯍꯩꯇꯣꯟꯗꯣ ꯎ ꯑꯗꯨꯗ ꯀꯥꯈꯠꯂꯛꯂꯤ ꯑꯁꯨꯝꯅ ꯃꯍꯥꯛꯅ ꯎ ꯑꯗꯨꯗ ꯀꯥꯈꯠꯂꯛꯄꯗ ꯀꯅꯥꯒꯨꯝꯕ ꯑꯃꯁꯨ ꯃꯍꯥꯛꯀꯤ ꯃꯇꯨꯡ ꯏꯟꯅꯗꯨꯅ ꯎ ꯑꯗꯨꯗ ꯀꯥꯈꯠꯂꯛꯄꯒꯤ ꯃꯑꯣꯡꯗ ꯃꯍꯥꯛꯀꯤ ꯃꯅꯤꯡ ꯑꯗꯨꯗ ꯀꯅꯥꯒꯨꯝꯕ ꯑꯃꯒꯤ ꯃꯀꯣꯛꯅ ꯗꯣꯡ ꯂꯥꯎꯅ ꯊꯦꯡꯂꯛꯄꯗꯨꯗꯗꯤ ꯍꯩꯇꯣꯟ ꯆꯤꯡ ꯂꯥꯎꯈꯤꯗꯨꯅ ꯃꯃꯥꯏ ꯑꯗꯣ ꯁꯠ ꯂꯩꯊꯗꯨꯅ ꯌꯦꯡꯂꯛꯏ ꯑꯗꯨꯕꯨ ꯀꯅꯥ ꯑꯃꯠꯇꯗꯤ ꯂꯩꯔꯝꯗꯦ ꯍꯩꯇꯣꯟ ꯃꯥꯅ ꯇꯧꯔꯤꯕꯁꯤꯕꯨ ꯀꯔꯤꯅꯣ ꯍꯥꯏꯗꯨꯅ ꯃꯪꯑꯣꯏ ꯍꯥꯑꯣꯏ ꯇꯧꯕ ꯍꯧꯔꯛꯂꯤ ꯃꯁꯤꯗꯒꯤꯗꯤ ꯍꯩꯇꯣꯟ ꯎ ꯑꯗꯨꯗ ꯑꯁꯨꯝ ꯀꯥꯈꯠꯂꯛꯇꯨꯅ ꯎꯒꯤ ꯎꯁꯥ ꯑꯗꯨꯗ ꯅꯞꯇꯨꯅ ꯁꯨꯝ ꯂꯥꯛꯂꯒ ꯌꯨꯝ ꯑꯗꯨꯒꯤ ꯕꯦꯜꯀꯣꯅꯤ ꯍꯦꯟꯗꯣꯔꯛꯂꯤꯕ ꯑꯗꯨꯗ ꯃꯍꯥꯛ ꯇꯞꯅ ꯀꯨꯝꯊꯔꯤ ꯃꯁꯤꯒꯤ ꯃꯇꯨꯡ ꯕꯦꯜꯀꯣꯅꯤ ꯑꯗꯨꯗ ꯂꯦꯞꯂꯒ ꯃꯍꯥꯛꯅ ꯑꯁꯨꯝ ꯑꯀꯣꯏꯕꯗꯨ ꯌꯦꯡꯂꯤ ꯃꯐꯝ ꯑꯗꯨꯗꯒꯤ ꯌꯦꯡꯂꯛꯄꯗ ꯋꯥꯇꯔ ꯁꯄ꯭ꯂꯥꯏ ꯑꯃꯟꯕ ꯑꯃꯗꯤ ꯃꯗꯨꯗꯒꯤ ꯃꯍꯥꯛꯅ ꯂꯥꯛꯈꯤꯕ ꯂꯝꯕꯤ ꯂꯣꯏꯅꯃꯛ ꯎꯕ ꯐꯪꯂꯤ ꯃꯇꯝ ꯑꯗꯨꯗ ꯍꯩꯇꯣꯟꯅ ꯀꯅꯥꯒꯨꯝꯕ ꯑꯃ ꯊꯣꯡꯒꯥꯜꯗ ꯂꯨꯝꯂꯒ ꯂꯩꯔꯤꯕꯗꯨ ꯃꯍꯥꯛꯅ ꯎꯔꯤ ꯃꯗꯨ ꯎꯕꯗ ꯍꯩꯇꯣꯟꯅ ꯀꯔꯤꯅꯣꯅꯦ ꯊꯣꯡꯒꯥꯜꯗ ꯀꯅꯥꯒꯨꯝꯕ ꯑꯃ ꯂꯨꯝꯂꯒ ꯂꯩꯕꯗꯧꯅ ꯇꯧꯔꯤꯕꯁꯤꯕꯨ ꯀꯔꯤꯅꯣꯅꯦ ꯑꯁꯨꯝꯅ ꯃꯍꯥꯛꯅ ꯈꯜꯂꯒ ꯇꯨꯃꯤꯟꯅ ꯂꯩꯔꯤ ꯑꯗꯨꯕꯨ ꯂꯨꯝꯂꯒ ꯂꯩꯔꯤꯕ ꯑꯗꯣ ꯑꯗꯨꯃꯛ ꯂꯨꯝꯂꯒ ꯂꯩꯔꯤ ꯍꯧꯁꯨ ꯍꯧꯒꯠꯂꯛꯇꯦ ꯃꯁꯤꯁꯨ ꯂꯦꯡꯗꯦ ꯃꯇꯝ ꯑꯗꯨꯗ ꯍꯩꯇꯣꯟꯅ ꯀꯅꯥꯒꯨꯝꯕ ꯀꯔꯤꯒꯨꯝꯕꯒꯤ ꯃꯃꯤ ꯑꯣꯏꯔ ꯃꯥꯜꯂꯦ ꯈꯜꯂꯗꯨꯅ ꯃꯍꯥꯛ ꯑꯗꯣ ꯇꯞꯅ ꯌꯨꯝ ꯑꯗꯨꯒꯤ ꯃꯅꯨꯡꯗ ꯆꯪꯁꯤꯜꯂꯛꯂꯤ ꯃꯍꯥꯛꯅ ꯄꯥꯏꯔꯤꯕ ꯇꯣꯔꯆ ꯂꯥꯏꯠ ꯑꯗꯣ ꯀꯥꯞꯇꯨꯅ ꯌꯨꯝ ꯑꯗꯨꯒꯤ ꯃꯅꯨꯡꯗ ꯃꯊꯛ ꯈ꯭ꯋꯥꯏ ꯊꯪꯕꯗꯨꯗ ꯆꯪꯁꯤꯜꯂꯛꯂꯤ ꯑꯗꯨꯒ ꯊꯣꯡ ꯑꯗꯣ ꯇꯞꯅ ꯍꯥꯡꯗꯣꯛꯇꯨꯅ ꯍꯧꯖꯤꯛ ꯀꯥ ꯑꯃꯗ ꯆꯪꯂꯛꯂꯤ ꯀꯥ ꯑꯁꯦ ꯅꯍꯥꯟꯋꯥꯏꯒꯤ ꯃꯇꯝꯗ ꯅꯨꯄꯥ ꯃꯆꯥ ꯑꯃꯒꯤ ꯀꯥ ꯑꯣꯏꯔꯝꯕ ꯖꯥꯠꯅꯤ ꯅꯨꯄꯥ ꯃꯆꯥꯅ ꯁꯤꯖꯤꯟꯅꯕ ꯄꯣꯠꯂꯝ ꯆꯩꯔꯝ ꯑꯃꯗꯤ ꯏꯁꯩ ꯅꯣꯡꯃꯥꯏ ꯈꯣꯡꯅꯕꯒꯤꯗꯃꯛ ꯒꯤꯇꯔꯅꯆꯤꯡꯕ ꯂꯩꯔꯝꯂꯤ ꯃꯇꯝ ꯑꯗꯨꯗ ꯍꯩꯇꯣꯟꯅ ꯌꯨꯝ ꯑꯁꯦ ꯈꯨꯟꯇꯥꯛ ꯂꯥꯟꯁꯤꯕꯗꯧꯅ ꯀꯅꯥꯒꯨꯝꯕ ꯊꯧꯗꯣꯛ ꯋꯥꯊꯣꯛ ꯑꯃ ꯈꯨꯗꯛꯇ ꯂꯥꯛꯄꯗꯒꯤ ꯍꯨꯟꯇꯣꯛꯂꯝꯂꯒ ꯆꯦꯟꯈꯤꯕꯗꯧꯅ ꯄꯨꯡꯆꯥꯏ ꯆꯥꯏꯔꯒ ꯂꯩꯔꯤ ꯁꯤꯖꯤꯟꯅꯕ ꯌꯥꯕ ꯄꯣꯠꯁꯨ ꯑꯃꯠꯇ ꯄꯨꯈꯤꯗꯦ ꯀꯔꯝꯍꯥꯏꯅ ꯇꯧꯕꯖꯥꯠꯅꯣ ꯃꯁꯤꯒꯤ ꯌꯨꯝꯁꯤꯗ ꯂꯩꯔꯝꯕ ꯃꯤꯁꯤꯡꯁꯤꯕꯨ ꯑꯁꯨꯝꯅ ꯃꯍꯥꯛꯅ ꯃꯇꯣꯞꯇ ꯋꯥꯈꯜ ꯈꯟꯅ ꯁꯨꯝ ꯂꯥꯛꯄꯗ ꯃꯍꯥꯛꯀꯤ ꯃꯇꯨꯡꯗꯁꯨ ꯀꯅꯥꯒꯨꯝꯕ ꯑꯃ ꯏꯟꯅꯔꯛꯄꯒꯤ ꯃꯑꯣꯡ ꯇꯧꯕꯗꯒꯤ ꯍꯩꯇꯣꯟꯅ ꯁꯠ ꯂꯩꯊꯣꯛꯂꯒ ꯌꯦꯡꯂꯨꯏ ꯑꯁꯨꯝꯅ ꯌꯦꯡꯂꯨꯕ ꯃꯇꯝꯗꯗꯤ ꯀꯅꯥꯁꯨ ꯂꯩꯔꯝꯗꯦ ꯃꯇꯝ ꯑꯗꯨꯗ ꯍꯩꯇꯣꯟꯅ ꯑꯩ ꯌꯨꯝꯁꯤꯗ ꯀꯨꯏꯅ ꯂꯩꯕ ꯌꯥꯕ ꯅꯠꯇꯦ ꯁꯣꯏ ꯉꯥꯝꯗꯅ ꯐꯠꯇ ꯅꯨꯡꯗ ꯊꯣꯛꯂꯕꯗꯤ ꯑꯩ ꯐꯖꯅꯗꯤ ꯍꯥꯏꯅꯔꯔꯣꯏ ꯏꯁꯥꯁꯨ ꯃꯥꯡꯕ ꯏꯖꯠꯁꯨ ꯃꯥꯡꯕ ꯄꯨꯡꯃꯥꯡ ꯍꯦꯛ ꯃꯥꯡꯒꯗꯧꯔꯤꯕꯅꯤ ꯑꯁꯨꯝꯅ ꯈꯜꯂꯒ ꯂꯩꯔꯤꯉꯩ ꯃꯍꯥꯛꯅ ꯂꯩꯔꯤꯕ ꯀꯥ ꯑꯗꯨꯒꯤ ꯊꯣꯡꯗꯣ ꯃꯁꯥ ꯃꯇꯣꯝꯇ ꯒꯝ ꯂꯥꯎꯅ ꯊꯤꯡꯖꯤꯟꯈꯤ ꯑꯗꯨꯝꯅ ꯊꯣꯡ ꯑꯗꯨꯅ ꯊꯤꯡꯖꯤꯟꯈꯤꯕ ꯑꯗꯨꯗꯗꯤ ꯂꯣꯏꯔꯦ ꯍꯩꯇꯣꯟꯗꯣ ꯍꯨꯃꯥꯡ ꯑꯅꯞꯄꯤ ꯀꯥꯡꯈ꯭ꯔꯦ ꯃꯁꯝ ꯃꯅꯥ ꯆꯞ ꯌꯨꯡꯈꯤꯗꯨꯅ ꯃꯁꯥꯗꯣ ꯆꯤꯡ ꯂꯥꯎꯈꯤꯗꯨꯅ ꯊꯣꯡ ꯑꯗꯨꯒꯤ ꯃꯅꯥꯛꯇ ꯆꯦꯟꯁꯤꯜꯂꯤ ꯑꯗꯨꯒ ꯊꯣꯡ ꯑꯗꯣ ꯇꯝ ꯂꯥꯎꯅ ꯃꯍꯥꯛꯅ ꯈꯪꯆꯤꯡ ꯆꯤꯡꯒ ꯍꯥꯡꯗꯣꯛꯂꯨꯕꯗ ꯑꯗꯨꯃꯛ ꯏꯌꯥꯡ ꯌꯥꯡꯅ ꯌꯥꯔꯛꯂꯤ ꯍꯩꯇꯣꯟꯅ ꯈꯜꯂꯨꯔꯤꯕꯅ ꯕꯨꯠꯅ ꯊꯣꯡ ꯑꯁꯦ ꯂꯣꯟꯁꯤꯟꯈ꯭ꯔꯦ ꯍꯥꯏꯗꯨꯅ ꯈꯜꯂꯨꯕꯅꯤ ꯑꯗꯨꯕꯨ ꯊꯣꯡ ꯑꯗꯨꯗꯤ ꯏꯂꯥꯏ ꯂꯥꯏꯅ ꯑꯗꯨꯝ ꯍꯥꯡꯕ ꯌꯥꯔꯤ ꯇꯧꯕꯇꯕꯨ ꯃꯄꯥꯟꯗ ꯅꯨꯡꯁꯤꯠꯇꯤ ꯀꯟꯅ ꯁꯤꯠꯂꯒ ꯂꯩꯔꯝꯂꯦ ꯃꯇꯝ ꯑꯗꯨꯗ ꯍꯩꯇꯣꯟꯅ ꯑꯣꯟꯊꯣꯛꯄꯅꯤꯗ ꯅꯨꯡꯁꯤꯠꯅ ꯊꯤꯡꯖꯤꯟꯕ ꯑꯁꯤꯕꯨ ꯑꯩꯅꯗꯤ ꯕꯨꯠꯅ ꯇꯝꯅꯔꯤꯕꯅꯤ ꯍꯥꯏꯅ ꯈꯜꯂꯨꯔꯦꯗꯅ ꯑꯁꯨꯝꯅ ꯈꯜꯂꯒ ꯃꯍꯥꯛꯀꯤ ꯆꯣꯡꯂꯤꯕ ꯃꯤꯍꯨꯜ ꯑꯗꯨ ꯇꯞꯅ ꯐꯥꯊꯖꯔꯤ ꯀꯥ ꯑꯗꯨꯗ ꯀꯔꯤꯁꯨ ꯃꯃꯜ ꯇꯥꯡꯕ ꯄꯣꯠ ꯑꯃꯗꯤ ꯁꯅꯥ ꯂꯨꯄꯥ ꯂꯩꯕ ꯎꯗꯕꯗꯒꯤ ꯄꯔꯞ ꯑꯃꯨꯛ ꯊꯣꯔꯛꯂꯤ ꯑꯗꯨꯒ ꯃꯍꯥꯛꯅ ꯀꯥ ꯑꯗꯨ ꯅꯠꯇꯕ ꯑꯇꯣꯞꯄ ꯃꯊꯛꯀꯤ ꯑꯇꯣꯞꯄ ꯀꯥ ꯑꯃꯗ ꯑꯃꯨꯛ ꯆꯪꯂꯛꯂꯤ ꯍꯥꯏꯔꯤꯕ ꯀꯥ ꯑꯗꯨꯗꯤ ꯅꯨꯄꯤ ꯃꯆꯥꯒꯤ ꯀꯥ ꯑꯣꯏꯕ ꯖꯥꯠꯅꯤ ꯂꯥꯏ ꯐꯗꯤꯕꯤ ꯇꯤꯗꯤꯕꯤꯌꯥꯔꯅꯆꯤꯡꯕ ꯈꯔꯁꯨ ꯂꯩꯔꯝꯂꯤ ꯎꯐꯨꯜ ꯋꯥꯏꯐꯨꯜꯁꯨ ꯌꯥꯝꯅ ꯊꯥꯡꯂꯦ ꯃꯇꯝ ꯑꯗꯨꯗ ꯍꯩꯇꯣꯟꯅ ꯁꯤꯅ ꯅꯨꯄꯤ ꯃꯆꯥꯒꯤ ꯀꯥ ꯑꯣꯏꯔ ꯃꯥꯜꯂꯦꯅꯦ ꯁꯤꯗꯤ ꯂꯦꯞꯇꯣꯞ ꯅꯠꯇ꯭ꯔꯣ ꯑꯁꯨꯝꯅ ꯃꯍꯥꯛꯅ ꯆꯪꯁꯤꯜꯂꯒ ꯂꯦꯞꯇꯣꯞ ꯑꯃ ꯍꯥꯏꯒꯠꯂꯒ ꯂꯩꯔꯤꯕꯗꯨ ꯎꯕꯗꯒꯤ
ꯂꯦꯞꯇꯣꯞ ꯑꯗꯨꯒꯤ ꯃꯅꯥꯛꯇ ꯆꯪꯁꯤꯟꯗꯨꯅ ꯂꯦꯞꯇꯣꯞ ꯑꯗꯨꯕꯨ ꯌꯥꯔꯤꯕ ꯖꯥꯠꯂꯥ ꯍꯥꯏꯗꯨꯅ ꯀꯤꯠ ꯀꯤꯠ ꯅꯝꯃꯤ꯫ ꯂꯦꯞꯇꯣꯞ ꯑꯗꯣ ꯀꯔꯤꯃꯠꯇ ꯃꯊꯧ ꯇꯧꯗ꯭ꯔꯦ꯫ ꯀꯩꯗꯧꯔꯕꯖꯥꯠꯅꯣ ꯕꯦꯇ꯭ꯔꯤꯒ ꯌꯥꯎꯗ꯭ꯔꯕ ꯖꯥꯠꯂꯥ ꯍꯥꯏꯗꯨꯅ ꯃꯍꯥꯛꯅ ꯂꯦꯞꯇꯣꯞ ꯑꯗꯣ ꯄꯥꯏꯈꯠꯇꯨꯅ ꯌꯦꯡꯂꯨꯕ ꯃꯇꯝꯗꯗꯤ ꯀꯅꯥꯒꯨꯝꯕ ꯃꯤꯑꯣꯏ ꯑꯃ ꯃꯍꯥꯛꯅ ꯂꯩꯔꯤꯕ ꯀꯥ ꯑꯗꯨꯒꯤ ꯊꯣꯡꯒꯤ ꯃꯄꯥꯜ ꯑꯗꯨ ꯁꯝꯗꯨꯅ ꯇꯨꯕꯠ ꯂꯥꯎꯅ ꯆꯠꯈꯤꯕꯒꯤ ꯃꯃꯤ ꯑꯃ ꯃꯍꯥꯛꯅ ꯍꯥꯏꯐꯦꯠ ꯎꯍꯧꯕꯗꯒꯤ ꯐꯠ ꯂꯩꯊꯣꯛꯇꯨꯅ ꯌꯦꯡꯂꯛꯏ꯫ ꯃꯁꯤꯗꯒꯤꯗꯤ ꯃꯍꯥꯛꯅ ꯄꯥꯏꯈꯠꯂꯝꯕ ꯂꯦꯞꯇꯣꯞ ꯑꯗꯨ ꯇꯞꯅ ꯊꯝꯃꯤ ꯑꯗꯨꯒ ꯄꯔꯞ ꯄꯔꯞ ꯊꯣꯛꯂꯛꯇꯨꯅ ꯀꯅꯥ ꯀꯅꯥ ꯂꯩꯕꯒꯦ ꯍꯥꯏꯗꯨꯅ ꯌꯦꯡꯕꯗꯗꯤ ꯀꯅꯥꯁꯨ ꯂꯩꯔꯝꯗꯦ꯫ ꯃꯁꯤꯗꯒꯤꯗꯤ ꯍꯩꯇꯣꯟꯅ ꯀꯥꯔꯗꯨꯗ ꯑꯃꯨꯛ ꯆꯪꯁꯤꯜꯂꯛꯂꯒ ꯂꯩꯔꯤꯕ ꯄꯣꯠꯂꯝ ꯆꯩꯔꯝꯁꯤꯡ ꯑꯗꯣ ꯐꯥꯛ ꯐꯥꯛꯇꯨꯅ ꯁꯨꯃꯛ ꯌꯦꯡꯂꯛꯄꯗ ꯃꯍꯥꯛꯀꯤ ꯃꯇꯨꯡ ꯑꯣꯏꯔꯞꯅ ꯐꯃꯨꯡꯗ ꯉꯥꯔꯒ ꯂꯩꯔꯤꯕ ꯇꯦꯗꯤ ꯕꯤꯌꯔ ꯑꯃ ꯃꯉꯣꯟꯗ ꯐꯠ ꯂꯩꯁꯤꯜꯂꯒ ꯌꯦꯡꯂꯛꯏ꯫ ꯃꯇꯧ ꯑꯁꯨꯝꯅ ꯇꯦꯗꯤ ꯕꯤꯌꯔ ꯑꯗꯨꯅ ꯃꯉꯣꯟꯗ ꯁꯠ ꯂꯩꯁꯤꯜꯂꯒ ꯌꯦꯡꯂꯛꯄꯗꯨꯗ ꯍꯩꯇꯣꯟꯁꯨ ꯍꯥꯏꯐꯦꯠ ꯎꯍꯧꯕꯗꯒꯤ ꯃꯍꯥꯛꯁꯨ ꯐꯠ ꯂꯩꯊꯣꯛꯇꯨꯅ ꯀꯩꯅꯣꯅꯦ ꯍꯥꯏꯗꯨꯅ ꯌꯦꯡꯂꯛꯏ꯫ ꯃꯇꯝ ꯑꯗꯨꯗ ꯇꯦꯗꯤ ꯕꯤꯌꯔ ꯑꯗꯣ ꯀꯔꯤꯃꯠꯇ ꯐꯤꯕꯝ ꯀꯥꯏꯗꯅ ꯂꯩꯔꯝꯂꯤ꯫ ꯃꯁꯤꯗꯒꯤꯗꯤ ꯍꯩꯇꯣꯟꯅ ꯃꯁꯤꯒꯤ ꯇꯦꯗꯤ ꯕꯤꯌꯔꯁꯤꯁꯨꯕ ꯄꯨꯔꯥ ꯕꯦꯔꯥꯅꯤꯍꯦ, ꯁ꯭ꯋꯥꯏꯗꯒ ꯊꯝꯃꯣꯏꯁꯤ꯫ ꯑꯁꯨꯝꯅ ꯍꯥꯏꯔꯒ ꯇꯦꯗꯤ ꯕꯤꯌꯔꯗꯣ ꯃꯍꯥꯛꯅ ꯈꯔ ꯍꯟꯇꯣꯛꯂꯒ ꯃꯍꯥꯛꯅ ꯐꯠ ꯂꯥꯎꯅ ꯌꯦꯡꯕꯗ ꯍꯥꯏꯐꯦꯠ ꯎꯒꯗꯕ ꯇꯦꯕꯜ ꯑꯃꯒꯤ ꯃꯊꯛꯇ ꯊꯝꯂꯦ꯫ ꯃꯁꯤꯒꯤ ꯃꯇꯨꯡ ꯍꯩꯇꯣꯟꯅ ꯒꯣꯔꯣ ꯒꯣꯔꯣ ꯈꯥꯏꯗꯨꯅ ꯀꯥ ꯑꯗꯨꯒꯤ ꯃꯅꯨꯡꯗ ꯑꯁꯨꯝ ꯊꯤꯔꯛꯄꯗ ꯎꯄꯨ ꯑꯃ ꯂꯩꯔꯤꯕꯗꯨꯒꯤ ꯀꯥꯆꯤꯜꯗ ꯇꯔꯪ ꯑꯃ ꯂꯩꯔꯤꯕꯗꯨ ꯎꯔꯦ꯫ ꯇꯔꯪ ꯑꯗꯨꯗꯅ ꯀꯔꯤ ꯀꯔꯤ ꯌꯥꯎꯔꯤꯕꯖꯥꯠꯅꯣ ꯍꯥꯏꯗꯨꯅ ꯆꯪꯁꯤꯟꯗꯨꯅ ꯍꯥꯏꯒꯠꯂꯒ ꯌꯦꯡꯂꯨꯕꯗ ꯐꯤꯔꯣꯜ ꯉꯥꯛꯇ ꯑꯣꯏꯗꯨꯅ ꯂꯩꯔꯝꯃꯤ꯫ ꯃꯇꯝ ꯑꯗꯨꯗ ꯍꯩꯇꯣꯟꯅ ꯁꯤꯗꯤ ꯐꯤꯔꯣꯜ ꯉꯥꯛꯇꯅꯤꯅꯤ, ꯅꯨꯄꯤꯒꯤ ꯐꯤꯔꯣꯜ ꯉꯥꯛꯇꯅꯤꯅꯤ ꯇꯧꯔꯤꯁꯤ꯫ ꯑꯩꯅ ꯃꯌꯨꯝ ꯑꯁꯤꯗ ꯍꯨꯔꯥꯟꯕ ꯆꯪꯂꯛꯂꯤꯕꯁꯤꯕꯨ ꯀꯔꯤꯃꯠꯇ ꯀꯥꯟꯅꯔꯣꯏꯗꯣꯔꯤꯕꯖꯥꯠꯂꯥ? ꯃꯃꯜ ꯇꯥꯕ ꯄꯣꯠ ꯑꯃꯇꯁꯨ ꯐꯪꯗꯦ꯫ ꯑꯁꯨꯝꯅ ꯍꯥꯏꯅꯔꯤꯉꯩ ꯃꯍꯥꯛꯅ ꯇꯨꯡꯗ ꯀꯅꯥꯒꯨꯝꯕ ꯑꯃ ꯒꯝ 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 ꯂꯥꯎꯅ ꯆꯦꯟꯈꯤꯕꯒꯤ ꯃꯈꯣꯜ ꯑꯃ ꯇꯥꯕꯗꯒꯤ ꯍꯩꯇꯣꯟꯅ ꯀꯩꯅꯣꯅꯦ ꯍꯥꯏꯗꯨꯅ ꯂꯩꯊꯣꯔꯛꯄꯗꯗꯤ ꯉꯁꯥꯏ ꯃꯍꯥꯛꯅ ꯇꯦꯕꯜꯗ ꯊꯅꯝꯕ ꯇꯦꯗꯤ ꯕꯤꯌꯔ ꯑꯗꯣ ꯐꯃꯨꯡꯗ ꯑꯃꯨꯛ ꯂꯩꯔꯝꯂꯦ꯫ ꯃꯗꯨ ꯎꯔꯨꯕꯗꯒꯤꯗꯤ ꯍꯩꯇꯣꯟꯗꯣ ꯍꯨꯃꯥꯡ ꯑꯅꯞꯄꯤ ꯀꯥꯡꯈ꯭ꯔꯦ, ꯃꯁꯥ ꯄꯨꯝꯅꯃꯛ ꯆꯦꯡꯈꯩꯕꯒꯨꯝ ꯅꯤꯛꯈ꯭ꯔꯦ꯫ ꯃꯁꯤꯗꯒꯤꯗꯤ ꯍꯩꯇꯣꯟ ꯁꯤꯗꯤ ꯃꯑꯣꯡ ꯑꯃꯅꯤ ꯍꯥꯏꯗꯨꯅ ꯃꯍꯥꯛꯅ ꯋꯣꯔꯣ ꯋꯣꯔꯣ ꯈꯥꯏꯗꯨꯅ ꯊꯤꯔꯝꯂꯤꯕ ꯇꯔꯪ ꯑꯗꯣ ꯁꯠ ꯈꯨꯝꯖꯤꯜꯂꯝꯃꯤ ꯑꯗꯨꯗꯨꯒ ꯀꯥꯔꯗꯨꯗꯒꯤ ꯊꯣꯛꯈꯤꯅꯕ ꯇꯧꯔꯛꯂꯤ꯫ ꯇꯧꯕꯒꯤꯗꯤ ꯃꯍꯥꯛꯅ ꯍꯧꯖꯤꯛ ꯄꯥꯏꯔꯝꯂꯤꯕ ꯇꯔꯪ ꯑꯗꯨꯒꯤ ꯐꯤꯔꯣꯜ ꯊꯝꯂꯤꯕꯗꯨꯒꯤ ꯈ꯭ꯋꯥꯏ ꯃꯈꯥꯗ ꯉꯍꯥꯟꯋꯥꯏ ꯀꯥꯔꯗꯨꯗ ꯂꯩꯔꯝꯕ ꯅꯨꯄꯤ ꯑꯗꯨꯅ ꯁꯤꯖꯤꯟꯅꯔꯝꯕ ꯃꯍꯥꯛꯀꯤ ꯁꯅꯥꯒꯤ ꯂꯤꯛ ꯑꯃ ꯌꯥꯎꯔꯒ ꯂꯩꯔꯤꯕꯅꯤ꯫ ꯃꯗꯨꯕꯨ ꯍꯩꯇꯣꯟꯅ ꯈꯪꯍꯧꯗ꯭ꯔꯤ꯫ ꯃꯁꯤꯗꯒꯤꯗꯤ ꯍꯩꯇꯣꯟ ꯄꯔꯞ ꯄꯔꯞ ꯊꯣꯛꯂꯛꯄ ꯃꯇꯝꯗ ꯀꯥ ꯑꯗꯨꯒꯤ ꯃꯅꯨꯡꯗ ꯂꯩꯍꯧꯔꯤꯕ ꯇꯦꯗꯤ ꯕꯤꯌꯔ ꯑꯗꯨꯗ ꯍꯥꯏꯐꯦꯠ ꯌꯦꯡꯂꯛꯏ꯫ ꯃꯇꯝ ꯑꯗꯨꯗ ꯇꯦꯗꯤ ꯕꯤꯌꯔ ꯑꯗꯨꯅꯁꯨ ꯃꯉꯣꯟꯗ ꯌꯥꯝꯅ ꯃꯨꯟꯅ ꯌꯦꯡꯂꯛꯄꯒꯤ ꯃꯑꯣꯡ ꯑꯃ ꯇꯧꯔꯤꯕꯅꯤ꯫ ꯍꯩꯇꯣꯟ ꯉꯥꯏꯍꯥꯛꯇꯪ ꯋꯥꯈꯜ ꯈꯜꯂꯤ ꯑꯗꯨꯒ ꯃꯍꯥꯛꯅ ꯇꯔꯪ ꯑꯗꯨꯒꯤ ꯃꯅꯨꯡꯗ ꯀꯔꯤꯒꯨꯝꯕ ꯑꯃ ꯌꯥꯎꯔꯝꯒꯗꯕ ꯃꯥꯜꯂꯤ, ꯃꯥꯅ ꯃꯊꯤ ꯐꯣꯡꯂꯛꯂꯤꯕꯁꯤꯅꯗꯤ ꯑꯩ ꯆꯪꯂꯒ ꯑꯃꯨꯛꯀ ꯌꯦꯡꯉꯨꯈꯤꯒꯦ ꯈꯜꯂꯗꯨꯅ ꯃꯍꯥꯛ ꯄꯔꯞ ꯄꯔꯞ ꯑꯃꯨꯛ ꯆꯪꯁꯤꯜꯂꯛꯂꯤ ꯑꯗꯨꯒ ꯇꯔꯪ ꯑꯗꯨ ꯇꯥꯞ ꯄꯥꯏꯗꯨꯅ ꯍꯟꯇꯛꯃꯨꯛꯇꯤ ꯖꯣꯔꯣꯔ ꯍꯦꯛꯇ ꯍꯩꯗꯣꯛꯂꯤ꯫ ꯑꯁꯨꯝꯅ ꯍꯩꯗꯣꯛꯄ ꯃꯇꯝꯗ ꯁꯅꯥꯒꯤ ꯂꯤꯛ ꯑꯃ ꯌꯥꯎꯔꯝꯂꯤꯕꯗꯣ ꯃꯍꯥꯛꯅ ꯊꯦꯡꯅꯔꯦ꯫ ꯃꯗꯨ ꯎꯕꯗ ꯍꯩꯇꯣꯟꯅ ꯁꯤꯕꯨ ꯀꯣꯔꯤ ꯑꯣꯏꯔꯝꯒꯗ꯭ꯔꯥ ꯁꯅꯥ ꯑꯣꯏꯔꯝꯒꯗ꯭ꯔꯥ ꯁꯤꯕꯨ ꯁꯅꯥꯗꯤ ꯃꯥꯜꯂꯤꯁꯦ, ꯁꯤꯗ ꯂꯩꯔꯤꯕ ꯎꯄꯨꯒꯁꯤ ꯂꯣꯏ ꯐꯛꯀꯥꯏꯔꯒ ꯌꯦꯡꯒꯦ꯫ ꯑꯁꯨꯝꯅ ꯈꯜꯂꯗꯨꯅ ꯎꯄꯨꯒꯗꯣ ꯂꯣꯏꯅꯃꯛ ꯐꯛꯀꯥꯏꯔꯒ ꯌꯦꯡꯕꯗ ꯈꯨꯗꯣꯞ ꯑꯃꯗꯤ ꯈꯨꯖꯤꯅꯆꯤꯡꯕꯁꯨ ꯌꯥꯎꯔꯝꯂꯤ꯫ ꯃꯗꯣ ꯁꯅꯥ ꯉꯥꯛꯇꯅꯤ꯫ ꯍꯩꯇꯣꯟ ꯍꯧꯖꯤꯛꯇꯤ ꯍꯔꯥꯎꯕꯅ ꯂꯣꯏꯈ꯭ꯔꯦ꯫ ꯍꯧꯖꯤꯛꯇ ꯀꯤꯔꯝꯕ ꯃꯁꯥꯒꯗꯣ ꯀꯔꯤꯃꯠꯇ ꯀꯤꯈꯤꯗ꯭ꯔꯤ ꯁꯅꯥ ꯈꯔ ꯐꯪꯕꯗꯒꯤꯗꯤ꯫ ꯑꯇꯩ ꯃꯐꯝꯁꯤꯡꯗꯁꯨ ꯁꯅꯥ ꯁꯣꯏꯗꯅ ꯂꯩꯔꯝꯒꯅꯤ ꯍꯥꯏꯕ ꯈꯪꯕꯗꯒꯤ ꯃꯍꯥꯛ ꯄꯔꯞ ꯄꯔꯞ ꯀꯥ ꯈꯨꯗꯤꯡ ꯆꯪꯗꯨꯅ ꯊꯤꯔꯛꯂꯤ꯫ ꯑꯁꯨꯝꯅ ꯑꯁꯨꯝ ꯊꯤꯔꯛꯄꯗ ꯍꯧꯖꯤꯛꯇꯤ ꯌꯨꯝ ꯑꯗꯨꯒꯤ ꯃꯅꯨꯡꯗꯒꯤ ꯃꯍꯥꯛꯅ ꯁꯅꯥꯒꯤ ꯄꯣꯠꯂꯝ ꯈꯔ ꯊꯤꯟꯒꯅꯤ꯫ ꯅꯥꯗ ꯌꯥꯟꯅꯅꯕ ꯁꯅꯥ ꯑꯃꯗꯤ ꯁꯅꯥꯒꯤ ꯖꯟꯇ꯭ꯔ ꯑꯗꯨꯒ ꯁꯅꯥꯒꯤ ꯈꯨꯖꯤ ꯑꯗꯨꯒ ꯁꯅꯥꯒꯤ ꯂꯤꯛꯅꯆꯤꯡꯕ ꯐꯅꯌꯥꯝ ꯐꯪꯂꯤ꯫ ꯅꯨꯄꯥꯁꯤꯡ ꯂꯩꯔꯝꯒꯗꯕ ꯅꯨꯄꯥꯒꯤ ꯐꯨꯔꯤꯠ ꯐꯤꯔꯣꯜ ꯊꯝꯕ ꯀꯥꯁꯤꯡꯗꯗꯤ ꯑꯗꯨꯒꯨꯝꯕ ꯄꯣꯠꯂꯝ ꯑꯃꯠꯇ ꯂꯩꯔꯝꯗꯦ꯫ ꯅꯨꯄꯤꯁꯤꯡꯅ ꯂꯩꯔꯝꯕ ꯀꯥ ꯈꯨꯗꯤꯡ ꯆꯪꯗꯨꯅ ꯌꯦꯡꯕꯗꯗꯤ ꯑꯗꯨꯒꯨꯝꯂꯕ ꯄꯣꯠꯂꯝ ꯆꯩꯔꯝ ꯉꯥꯛꯇꯃꯛ ꯐꯪꯂꯤꯕꯅꯤ꯫ ꯅꯨꯄꯥꯁꯤꯡꯅ ꯂꯩꯔꯝꯕ ꯀꯥꯁꯤꯡꯗꯗꯤ ꯆꯪꯂꯨꯕꯗ ꯄꯩꯁꯥꯕꯨꯗꯤ ꯈꯔ ꯐꯪꯈꯤ ꯑꯗꯨꯕꯨ ꯁꯅꯥ ꯂꯨꯄꯥꯗꯤ ꯐꯪꯈꯤꯗꯦ꯫ ꯃꯁꯤꯒꯤ ꯃꯇꯨꯡ ꯍꯧꯖꯤꯛꯇꯤ ꯍꯩꯇꯣꯟꯗꯣ ꯑꯁꯨꯝ ꯄꯔꯞ ꯄꯔꯞ ꯀꯥ ꯈꯨꯗꯤꯡ ꯆꯪꯗꯨꯅ ꯄꯣꯠ ꯑꯁꯨꯝ ꯊꯤꯔꯛꯄꯗ ꯌꯨꯝ ꯑꯗꯨꯒꯤ ꯈ꯭ꯋꯥꯏꯒꯤ ꯃꯈꯥ ꯊꯪꯕꯗ ꯂꯩꯕ ꯀꯥ ꯑꯃꯗ ꯀꯔꯤꯒꯨꯝꯕ ꯄꯣꯠ ꯑꯃꯕꯨ ꯑꯄꯥꯛꯄ ꯎꯕꯥꯛ ꯑꯃꯗ ꯊꯝꯂꯒ ꯀꯛ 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 ꯂꯥꯎꯅ ꯀꯛꯄꯒꯤ ꯍꯥꯏꯕꯗꯤ ꯄꯣꯠ ꯀꯛꯄꯒꯤ ꯃꯈꯣꯜ ꯑꯃ ꯇꯥꯕ ꯍꯧꯔꯛꯂꯤ꯫ ꯃꯗꯨ ꯑꯄꯥꯛꯄ ꯎꯕꯥꯛ ꯑꯃꯗ ꯇꯦꯕꯜ ꯑꯃꯒꯤ ꯃꯊꯛꯇ ꯊꯕꯤꯒꯨꯝꯕ ꯅꯠꯇ꯭ꯔꯒꯁꯨ ꯇꯤꯜꯍꯧ ꯆꯅꯝꯒꯨꯝꯕ ꯑꯃ ꯊꯥꯡꯅ ꯃꯀꯛ ꯃꯀꯛ ꯀꯛꯊꯔꯛꯄꯒꯤ ꯃꯈꯣꯜꯅꯤ꯫ ꯑꯁꯨꯝꯅ ꯀꯛ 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 ꯂꯥꯎꯕ ꯈꯣꯟꯖꯦꯜ ꯑꯃ ꯇꯥꯕ ꯑꯁꯤꯗ ꯍꯩꯇꯣꯟ ꯀꯅꯥ ꯑꯣꯏꯔꯕꯖꯥꯠꯅꯣ? ꯌꯨꯝꯁꯤꯗ ꯃꯤ ꯂꯩꯔꯝꯃꯗꯅꯅꯦ꯫ ꯑꯁꯨꯝꯅ ꯈꯜꯂꯒ ꯃꯍꯥꯛꯅ
ꯇꯞꯅ ꯀꯨꯝꯊꯔꯒ ꯇꯥꯔꯤꯕ ꯈꯣꯟꯖꯦꯜ ꯑꯗꯨꯒꯤ ꯈꯣꯡꯒꯨꯜ ꯑꯁꯨꯝ ꯂꯤꯔꯛꯂꯤ꯫ ꯑꯁꯨꯝꯅ ꯍꯩꯇꯣꯟꯅ ꯇꯥꯔꯤꯕ ꯃꯈꯣꯜ ꯑꯗꯨꯒꯤ ꯈꯣꯡꯒꯨꯜ ꯑꯁꯨꯝ ꯂꯤꯔꯛꯄꯗ ꯌꯨꯝ ꯑꯗꯨꯒꯤ ꯈ꯭ꯋꯥꯏꯒꯤ ꯃꯅꯤꯡ ꯑꯣꯏꯔꯞꯅ ꯂꯩꯔꯤꯕ ꯀꯤꯆꯟ ꯂꯩꯔꯤꯕ ꯑꯗꯣꯝꯗꯒꯤꯅꯤ ꯍꯥꯏꯕꯁꯤ ꯃꯍꯥꯛꯅ ꯈꯪꯂꯦ꯫ ꯃꯁꯤꯗꯒꯤꯗꯤ ꯍꯩꯇꯣꯟ ꯇꯞꯅ ꯇꯞꯅ ꯁꯨꯝ ꯆꯥꯛꯈꯨꯝ ꯑꯣꯏꯔꯤꯕ ꯑꯗꯣꯝꯗ ꯇꯣꯔꯆꯂꯥꯏꯠꯇꯣ ꯀꯥꯞꯇꯨꯅ ꯁꯨꯝ ꯆꯪꯂꯛꯄꯗꯗꯤ ꯀꯅꯥꯒꯨꯝꯕ ꯅꯨꯄꯤ ꯑꯃ ꯏꯟꯁꯥꯡ ꯁꯦꯝꯗꯨꯅ ꯂꯩꯔꯝꯂꯤ꯫ ꯆꯧꯀ꯭ꯔꯤ ꯑꯗꯨꯗ ꯐꯝꯂꯦ, ꯑꯗꯨꯒ ꯃꯈꯨꯠꯅ ꯀꯔꯤꯒꯨꯝꯕ ꯄꯣꯠ ꯑꯃꯕꯨ ꯀꯛ ꯂꯥꯎꯅ ꯁꯣꯏꯔꯤ꯫ ꯃꯇꯝ ꯑꯗꯨꯗ ꯍꯩꯇꯣꯟꯅ ꯌꯨꯝꯁꯤꯗꯤ ꯃꯤ ꯂꯩꯔꯝꯃꯦꯗꯅ ꯑꯁꯨꯝꯅ ꯍꯥꯏꯔꯒ ꯃꯍꯥꯛ ꯁꯠ ꯀꯥꯆꯤꯟ ꯑꯃꯗ ꯆꯣꯠꯁꯤꯟꯗꯨꯅ ꯂꯨꯝꯃꯤ꯫ ꯑꯗꯨꯒ ꯃꯍꯥꯛꯅ ꯈꯜꯂꯤ, ꯀꯔꯤꯅꯣ ꯃꯤ ꯂꯩꯔꯒꯗꯤ ꯀꯩꯗꯧꯕꯒꯤ ꯃꯩ ꯊꯥꯟꯗ꯭ꯔꯤꯕ? ꯑꯗꯨꯒ ꯍꯧꯖꯤꯛ ꯑꯩꯅ ꯎꯔꯤꯕ ꯅꯨꯄꯤꯁꯤꯅ ꯀꯅꯥ ꯑꯣꯏꯔꯕꯖꯥꯠꯅꯣ? ꯑꯁꯨꯝꯅ ꯈꯜꯂꯒ ꯃꯍꯥꯛ ꯂꯦꯞꯂꯒ ꯉꯥꯏꯍꯥꯛ ꯌꯦꯡꯂꯒ ꯂꯩꯔꯤ꯫ ꯑꯗꯨꯕꯨ ꯅꯨꯄꯤ ꯑꯗꯨꯗꯤ ꯄꯣꯠ ꯑꯃꯃꯨꯛ ꯄꯥꯏ ꯁꯦꯝꯕꯒꯤ ꯃꯑꯣꯡꯗ ꯇꯧꯔꯤ꯫ ꯃꯁꯤꯗꯒꯤꯗꯤ ꯍꯩꯇꯣꯟ ꯇꯞꯅ ꯑꯁꯨꯝ ꯆꯪꯁꯤꯜꯂꯤ, ꯑꯗꯨꯒ ꯇꯣꯔꯆꯂꯥꯏꯠ ꯑꯗꯨꯁꯨ ꯅꯨꯄꯤꯒꯤ ꯇꯨꯡꯂꯣꯝ ꯑꯗꯨꯗ ꯀꯥꯞꯂꯝꯕꯗꯒꯤ ꯅꯨꯄꯤꯗꯨꯒꯤ ꯂꯨꯈꯝꯂꯣꯝꯗ ꯀꯥꯞꯂꯤ꯫ ꯑꯗꯨꯒ ꯀꯅꯥꯅꯣ ꯅꯪꯕꯣ? ꯑꯁꯨꯝꯅ ꯍꯪꯂꯨꯕꯗ ꯅꯨꯄꯤ ꯑꯗꯨꯅ ꯇꯧꯔꯝꯕ ꯊꯕꯛꯇꯣ ꯆꯞ ꯂꯦꯞꯈ꯭ꯔꯦ꯫ ꯃꯇꯝ ꯑꯗꯨꯗ ꯍꯩꯇꯣꯟꯅ ꯀꯩꯅꯣꯅꯦ, ꯑꯩꯅ ꯋꯥ ꯍꯪꯂꯨꯕꯗꯒꯤ ꯇꯨꯃꯤꯟꯅ ꯂꯩꯈ꯭ꯔꯦꯅꯦ, ꯑꯩꯕꯨ ꯆꯦꯜꯂꯧꯔꯁꯤꯔꯅꯦ? ꯑꯁꯨꯝꯅ ꯈꯜꯂꯒ ꯂꯩꯔꯤꯉꯩ ꯅꯨꯄꯤ ꯑꯗꯣ ꯐꯨꯛ ꯍꯧꯒꯠꯂꯛꯏ꯫ ꯑꯗꯨꯝꯅ ꯅꯨꯄꯤ ꯑꯗꯨꯅ ꯍꯧꯒꯠꯂꯛꯄꯗ ꯍꯩꯇꯣꯟꯗꯣ ꯇꯨꯡꯂꯣꯝꯗ ꯈꯣꯡꯐꯝ 2-3 ꯍꯜꯂꯤ, ꯈꯪꯄ꯭ꯔꯦꯛ ꯍꯦꯛ ꯈꯪꯗꯨꯅ꯫ ꯃꯁꯤꯗꯒꯤꯗꯤ ꯅꯨꯄꯤ ꯑꯗꯣ ꯆꯥꯛꯈꯨꯝꯒꯤ ꯂꯩꯔꯤꯕ ꯂꯩꯔꯪ ꯑꯗꯣꯝꯗ ꯄꯔꯞ ꯆꯠꯈ꯭ꯔꯤ꯫ ꯅꯨꯄꯤ ꯑꯗꯨꯅ ꯆꯥꯛꯈꯨꯝꯒꯤ ꯂꯩꯔꯪ ꯑꯗꯣꯝꯗ ꯄꯔꯞ ꯍꯦꯛ ꯆꯠꯈꯤꯕꯗ ꯍꯧꯖꯤꯛꯇꯤ ꯍꯩꯇꯣꯟ ꯃꯤꯠ ꯃꯅꯥ ꯂꯥꯎꯊꯣꯛꯇꯨꯅ ꯃꯁꯝ ꯃꯅꯥ ꯆꯞ ꯌꯨꯡꯕ ꯃꯈꯩ ꯃꯍꯥꯛ ꯁꯣꯔꯒꯗꯣ ꯆꯅꯤꯡ ꯆꯃꯥꯡ ꯁꯝꯅꯈꯤꯗ꯭ꯔꯤ꯫ ꯀꯤꯃꯟꯈꯤꯕꯅ ꯂꯦꯞꯄ ꯉꯝꯗꯕꯗꯒꯤ ꯐꯝꯊꯔꯒ ꯀꯥꯆꯤꯟ ꯑꯃꯗ ꯃꯀꯣꯛ ꯑꯗꯣ ꯐꯛꯂꯥꯡꯗ ꯉꯥꯊꯔꯒ ꯇꯣꯔꯆꯂꯥꯏꯠ ꯑꯗꯨꯅ ꯇꯦꯕꯜ ꯃꯊꯛꯇ ꯂꯩꯔꯤꯕ ꯍꯧꯖꯤꯛ ꯃꯀꯛ ꯀꯛꯈꯠꯇꯨꯅ ꯃꯀꯣꯛ ꯑꯗꯨꯅ ꯈꯤꯜꯂꯒ ꯊꯝꯂꯤꯕ ꯑꯉꯥꯡ ꯑꯃꯒꯤ ꯁꯛꯇꯝ ꯑꯃꯗ ꯌꯦꯡꯂꯒ ꯂꯩꯔꯤ꯫ ꯉꯁꯥꯏꯗꯒꯤ ꯅꯨꯄꯤ ꯑꯗꯨꯅ ꯀꯛꯇꯨꯅ ꯁꯦꯝꯂꯝꯂꯤꯕ ꯑꯗꯨꯗꯤ ꯑꯉꯥꯡ ꯑꯃ ꯑꯣꯏꯗꯨꯅ ꯂꯩꯔꯝꯂꯤ꯫ ꯑꯉꯥꯡ ꯑꯗꯨꯒꯤ ꯃꯀꯣꯛ ꯑꯗꯨꯅ ꯇꯦꯕꯜ ꯑꯗꯨꯗ ꯈꯤꯜꯂꯒ ꯊꯝꯂꯤ꯫ ꯃꯁꯥ ꯄꯨꯝꯅꯃꯛ ꯑꯗꯨꯅ ꯃꯇꯨꯞ ꯀꯛꯊꯗꯨꯅ ꯃꯈꯨꯠꯅ ꯇꯣꯉꯥꯟ ꯑꯃ, ꯃꯈ꯭ꯋꯥꯡꯅ ꯇꯣꯉꯥꯟ ꯑꯃ, ꯃꯈꯣꯡꯅ ꯇꯣꯉꯥꯟ ꯑꯃ ꯇꯣꯉꯥꯟ ꯂꯩꯔꯤ꯫ ꯃꯗꯨ ꯎꯔꯨꯕꯗ ꯍꯩꯇꯣꯟꯗꯤ ꯃꯤꯍꯨꯟ ꯊꯥꯍꯨꯟꯒ ꯆꯦꯟꯈꯠꯈ꯭ꯔꯤ꯫ ꯀꯔꯤ ꯇꯧꯒꯗꯕꯅꯣ ꯍꯥꯏꯕ ꯈꯪꯗꯕ ꯃꯈꯩ ꯃꯍꯥꯛ ꯎꯪꯂꯒ ꯇꯣꯔꯆꯂꯥꯏꯠꯇꯣ ꯀꯥꯞꯂꯒ ꯑꯗꯨꯃꯛ ꯂꯩꯔꯤ꯫ ꯃꯇꯝ ꯑꯗꯨꯗ ꯆꯥꯛꯈꯨꯝꯒꯤ ꯂꯩꯔꯪꯗ ꯆꯪꯂꯨꯕ ꯅꯨꯄꯤ ꯑꯗꯣ ꯃꯃꯥꯏ ꯁꯠ ꯂꯩꯊꯣꯔꯛꯂꯤ꯫ ꯑꯁꯨꯝꯅ ꯂꯩꯊꯣꯔꯛꯄꯗꯗꯤ ꯅꯨꯄꯤ ꯑꯗꯣ ꯃꯃꯥꯏ ꯄꯥꯟꯗꯕ, ꯃꯃꯥꯏ ꯁꯤꯠ ꯅꯥꯟꯕ, ꯑꯗꯨꯒ ꯃꯃꯥꯏ ꯑꯗꯨꯅ ꯃꯨꯁꯤꯟ ꯃꯨꯕ ꯑꯣꯏꯔꯒ ꯂꯩꯔꯝꯂꯤ꯫ ꯃꯗꯨ ꯎꯔꯨꯕꯗ ꯍꯩꯇꯣꯟ ꯌꯥꯝꯅ ꯀꯟꯅ ꯂꯥꯎꯔꯒ ꯀꯅꯥ ꯂꯩꯕꯒꯦ? ꯑꯩ ꯕꯨꯠ ꯑꯣꯛꯅꯔꯦ ꯍꯥꯏꯗꯨꯅ ꯂꯥꯎꯔꯒ ꯀꯥꯔꯗꯒꯤ ꯆꯦꯟꯊꯣꯔꯛꯂꯤ꯫ ꯑꯁꯨꯝꯅ ꯃꯍꯥꯛꯅ ꯆꯦꯟꯊꯣꯔꯛꯄꯗ ꯌꯨꯝ ꯑꯗꯨꯒꯤ ꯃꯅꯨꯡꯗ ꯃꯤꯑꯣꯏ ꯀꯌꯥꯅ ꯂꯥꯎꯅ ꯈꯣꯡꯅꯕ ꯑꯃꯗꯤ ꯈꯠꯅ ꯆꯩꯅꯕꯒꯤ ꯂꯥꯎꯕꯒꯤ, ꯑꯃꯗꯤ ꯅꯨꯄꯤ ꯑꯃꯅ ꯌꯥꯝꯅ ꯀꯟꯅ ꯂꯥꯎꯕꯒꯤ, ꯑꯃꯗꯤ ꯑꯉꯥꯡ ꯑꯃꯅ ꯌꯥꯝꯅ ꯀꯟꯅ ꯇꯦꯟꯊꯥꯅ ꯑꯣꯏꯅ ꯀꯞꯄꯒꯤ ꯈꯣꯟꯖꯦꯜ ꯇꯥꯔꯤ꯫ ꯑꯗꯨꯝꯅ ꯃꯈꯣꯜꯁꯤꯡ ꯑꯗꯨ ꯇꯥꯔꯛꯄꯗ ꯁꯣꯝꯗ ꯍꯩꯇꯣꯟꯗꯤ ꯀꯤꯃꯟꯈꯤꯕꯅ ꯌꯨꯝ ꯑꯗꯨꯒꯤ ꯃꯅꯨꯡꯗ ꯆꯦꯟꯗꯨꯅ ꯂꯩꯔꯤ꯫ ꯀꯥ ꯑꯃꯗ ꯑꯃꯨꯛ ꯆꯦꯟꯁꯟ ꯇꯧꯗꯨꯅ ꯃꯍꯥꯛꯇꯤ ꯆꯦꯟꯊꯣꯛꯐꯝ ꯈꯪꯗꯅ ꯂꯩꯔꯤ꯫ ꯀꯥ ꯑꯗꯨꯒꯤ ꯊꯣꯡꯖꯥꯎ ꯑꯗꯨꯁꯨ ꯀꯗꯣꯝꯗ ꯂꯩꯕꯅꯣ ꯍꯥꯏꯕ ꯃꯍꯥꯛ ꯀꯔꯤꯃꯠꯇ ꯒ꯭ꯌꯥꯟ ꯇꯥꯈꯤꯗ꯭ꯔꯤ꯫ ꯃꯁꯤꯗꯒꯤꯗꯤ ꯃꯍꯥꯛ ꯌꯨꯝ ꯑꯗꯨꯒꯤ ꯃꯊꯛ ꯊꯪꯕ ꯐ꯭ꯂꯣꯔ ꯑꯗꯨꯗ ꯄꯔꯞ ꯀꯥꯈꯠꯂꯛꯂꯤ꯫ ꯑꯁꯨꯝꯅ ꯃꯍꯥꯛꯅ ꯀꯥꯈꯠꯂꯛꯄꯗ ꯃꯊꯛ ꯊꯪꯕ ꯐ꯭ꯂꯣꯔ ꯑꯗꯨ ꯌꯧꯗ꯭ꯔꯤꯉꯩ ꯃꯍꯥꯛꯀꯤ ꯃꯈꯣꯡ ꯑꯗꯣ ꯀꯅꯥꯒꯨꯝꯕ ꯑꯃꯅ ꯇꯥꯞ ꯂꯥꯎꯅ ꯌꯥꯜꯂꯛꯂꯒ ꯃꯈꯥꯗ ꯁꯣꯔꯣ ꯂꯥꯛꯇꯨꯅ ꯆꯤꯡꯊꯔꯛꯄꯗꯒꯤꯗꯤ ꯍꯧꯖꯤꯛꯇꯤ ꯍꯩꯇꯣꯟꯗꯣ ꯁ꯭ꯇꯦꯌꯔ ꯑꯗꯨꯗ ꯎꯞꯁꯜꯂꯒ ꯁ꯭ꯇꯦꯌꯔꯒꯤ ꯊꯥꯛ ꯑꯗꯨꯗ ꯕꯗ꯭ꯔꯛ ꯌꯩꯁꯟꯗꯨꯅ ꯃꯍꯥꯛ ꯂꯩꯃꯥꯏꯗ ꯋꯥꯈꯜ ꯃꯥꯡꯗꯨꯅ ꯇꯥꯗꯨꯅ ꯂꯩꯔꯤ꯫ ꯁꯣꯝꯗ ꯅꯥꯀꯜ ꯑꯃꯗꯅ ꯍꯩꯇꯣꯟꯒꯤ ꯃꯄꯥꯕꯨꯡ ꯑꯗꯨꯅ ꯍꯩꯇꯣꯟꯗꯨ ꯍꯧꯖꯤꯛ ꯐꯥꯎꯕ ꯆꯥꯛꯆꯥꯅꯕ ꯍꯜꯂꯛꯇ꯭ꯔꯤꯕ ꯑꯁꯤꯕꯨ ꯀꯗꯥꯏ ꯇꯥꯅ ꯂꯩꯔꯤꯕꯖꯥꯠꯅꯣ ꯍꯥꯏꯗꯨꯅ ꯃꯃꯥꯟꯅꯕ ꯇꯦꯝꯕꯨ, ꯂꯣꯀꯤ, ꯄꯣꯂꯤꯟ ꯑꯃꯗꯤ ꯕꯦꯕꯨ ꯃꯈꯣꯏꯗ ꯀꯣꯜ ꯇꯧꯗꯨꯅ ꯍꯪꯉꯛꯂꯤ꯫ ꯃꯇꯝ ꯑꯗꯨꯗ ꯃꯈꯣꯏꯗꯤ ꯇꯨꯝꯅꯔꯦ, ꯑꯗꯨꯒ ꯍꯩꯇꯣꯟꯁꯨ ꯇꯨꯝꯂꯅꯤ ꯍꯥꯏꯗꯨꯅ ꯌꯨꯝꯗ ꯆꯪꯈ꯭ꯔꯕꯅꯤ ꯍꯥꯏꯗꯨꯅ ꯇꯝꯃꯤ꯫ ꯋꯥꯐꯝ ꯑꯗꯨ ꯇꯥꯕꯗ ꯍꯩꯇꯣꯟꯒꯤ ꯃꯄꯥꯕꯨꯡꯗꯤ ꯀꯔꯤꯅꯣ ꯍꯥꯏꯔꯤꯕꯁꯤꯕꯣ? ꯌꯨꯝꯗ ꯍꯟꯖꯤꯟꯈ꯭ꯔꯦꯁꯨ ꯍꯥꯏ, ꯑꯗꯨꯒ ꯍꯧꯖꯤꯛ ꯌꯨꯝꯁꯤꯗ ꯂꯩꯔꯛꯇ꯭ꯔꯤꯕꯁꯤꯅ ꯀꯔꯝꯍꯥꯏꯅ ꯇꯧꯔꯤꯕꯖꯥꯠꯅꯣ ꯍꯥꯏꯗꯨꯅ ꯃꯊꯪ ꯍꯩꯇꯣꯟꯒꯤ ꯃꯕꯨꯡ ꯍꯣꯏ ꯑꯃꯗꯤ ꯃꯃꯥ ꯍꯣꯏ ꯃꯊꯪ ꯂꯣꯏꯅꯃꯛ ꯍꯪꯅꯔꯛꯂꯤ꯫ ꯃꯇꯝ ꯑꯗꯨꯗ ꯍꯩꯇꯣꯟꯒꯤ ꯃꯕꯨꯡꯅ ꯂꯥꯛꯈ꯭ꯔꯕꯗꯥꯏꯅꯦ ꯃꯥꯕꯣ ꯍꯥꯏꯗꯨꯅ ꯍꯥꯏꯔꯛꯄꯗ ꯃꯍꯥꯛꯀꯤ ꯀꯥꯔꯗꯨꯗ ꯂꯩꯔꯝꯗ꯭ꯔꯦ꯫ ꯃꯁꯤꯗꯒꯤꯗꯤ ꯃꯈꯣꯏꯗꯣ ꯍꯩꯇꯣꯟꯗꯨ ꯀꯗꯥꯏ ꯆꯠꯈ꯭ꯔꯕꯖꯥꯠꯅꯣ ꯍꯥꯏꯗꯨꯅ ꯃꯊꯪ ꯊꯤꯅꯔꯛꯏ꯫ ꯍꯩꯇꯣꯟꯗ ꯐꯣꯟ ꯇꯧꯕꯁꯨ ꯁꯨꯡꯄꯥꯏ ꯄꯥꯏꯈꯠꯂꯛꯈꯤꯗ꯭ꯔꯦ, ꯃꯔꯝꯗꯤ ꯍꯩꯇꯣꯟꯗꯤ ꯁꯣꯝꯗ ꯋꯥꯈꯜ ꯃꯥꯡꯂꯒ ꯂꯩꯔꯤꯕꯅꯤ꯫ ꯇꯧꯕꯇꯕꯨ ꯍꯩꯇꯣꯟꯅ ꯋꯥꯈꯜ ꯃꯥꯡꯂꯒ ꯂꯩꯔꯤꯉꯩ ꯃꯇꯝ ꯑꯗꯨꯗ ꯃꯍꯥꯛꯀꯤ ꯑꯀꯣꯏꯕꯗ
musim muba miyoi kharana haibadi mami kharana koina chatuna leiribani masigi matung nakal amadana haiton gi imung manungna haiton bu koithi thiba horaklei asumna haiton do phana kana thiba yaba thirabasu makoi ge leikai khuladu dadi thiba phangmamdi masigi matung makoina khanaribana haiton do nisa chasan thakchalaga pukhi punai daga tasan khaba jala haiduna pukhi daga chi kumduna yengaklabani adupu tambu loki polen amadi bebo makoina di aikoi ting ngasi chanabada karimata chagi bathakhiba leiti haiduna tamli ofam madu tabada leiriba singaduna adu oiba tarakati maha kadai chakraba jatno haiduna hangnarakli khatik tagi haujikti miyam haurakli matam maduda haiton gi mamana yumda game khara sanaraga leibi chani asumna numidang thingna hanjallakpa amadi numidang asumna hanjallaktaba haibasi amukta phawba thengati adugi sumathakta mahakna hek punjariba haibabu tambu loki polin amadi bebo makhoi mari khaktani ataiba manaba singdi atha padagi ngaktani aduna nongtusu pulluba leiti makhoi ahum mari di yumjumda loinamak leinare aduga mahakna kadai chakhrabano haiduna kaptuna thirakli masigi matung laiwokte lokpa yawba jala haiduna maiba ama tawraga hangsi hainaraduna leikai adugi maiba amabu kaururi masidagi haiton gi bapa bungna amaiba aduda magi masana halaktribasi kadaida leiribano haiduna yenghanana pugida makta torokli matam aduda amaiba aduna haiton gi mahana sijinaramba furit amabu mahana lewa sonduna maduda karigumba khara yengli asomna yengrubada amaiba aduna pariba haiton gi furit ado is hairga leimaida thadarakhi makutto sat konsinki matam maduda leiba singaduna oza kaidoroge haiduna hangnari matam maduda amaiba aduna yungo angangsi laimu tinmu adagi saroi ngaroi mayam asinatna selaga pureni aduga lekai asigi thangnabada leiba mi changadaba but makol oiriba yum amada mahaksi kyan mangduna neidaga leire mayam chalaga nongandingada loktho howdaba taragadi sodrama ke anganga si ngawna phajin nabama natragana wangraba yumradagi chongtharaklaga matongta sijabama anisigi banungda amadi sodrama ke thoklaragani adumna hairakpada haitongi mama mapa amadi mayam singadi kaidobagi madi yumadu chaluriba haiduna makhoi mayam do somnarakli maduda amaiba aduna natirati ibungo nakoina khangdaba ma leire yum aduda mahaksi lao haiduna yum aduda leiriba timul laimu saroi ngaroi thawai mirel mira lamba singaduna mahakpu kaubudagi chaluribani mahang masarati karimata gyan tabana tini asumna harapadagi di haujikti miyam do yum adugi maikai romda lakle makoina asum lakka matamda yum adugi manak jorakle miya mama ngarang tilakpa adadi leikai adu leiriba mi makhai su loina mak thongnarakle atuga kaidoba yorobagi haiduna hanglubada yum asigi manungda haiton koba anga ma changduna leire haiduna oza maibana haibadagi aikoi mayam yinunabagi da makta laklibani haiduna tami matamruda leikai adugi machil chatpa makhoi ahalamani na hek tawbagi yum masigi manungda icha laikre hek tawbagi yum masigi manungda iwa laikre a iyamba laikre haidana thibe hektamak lai natini aduga sangluragana hektamak lairamdaba yum masibu nakhoi mayam amaiba singi taina phamlo asumna hairakpada amaiba aduna nati ibungo adumna khangano ai gi sidi tasengmaki yum masida anga ado hoji gyan manglaga leire haibasi aina khangbadagini aduga luribadi angang adugi akoibada phatraba thawai mirel sing aduna sayeng phuktuna haranaba sem saduna laikri angang aduna hek gyan lakpaga mayam changduna imung adu leiriba timur laimu sing thawai mirel sing aduna angang adubu amada mukching koi ching duna yamna thina laknaraga angang adubu tolandagi intharaga hatkadori masi punna makhangbadagi ai mapu kananabagi nongda laklabani yaragadi aikoi mayam changlaga amtang yenglusi asumna hairakpadagidi haujikti lekai adugi miyoi kharga loinana yum adugi manungda changlusi haidana makhoi punna changminarakle haujikti yum adugi akoibado mina pirik saukre makhoi pairakpa torchlight sing aduna phamada pungan ngalabani asumna tawduna haitongi mabung khoi amadi mapa
ꯃꯊꯪ ꯑꯃꯥꯏꯕ ꯑꯗꯨꯒ ꯂꯣꯏꯅꯅ ꯃꯈꯣꯏ ꯃꯤꯑꯣꯏ 10-20 ꯆꯪꯉꯛꯂꯤ꯫ ꯃꯈꯣꯏꯅ ꯆꯪꯂꯤꯕ ꯑꯗꯨꯒꯤ ꯃꯇꯨꯡꯗꯁꯨ ꯃꯤꯌꯥꯝ ꯏꯟꯅꯔꯛꯂꯤꯕꯅꯤ ꯑꯗꯨꯒ ꯌꯨꯝ ꯑꯗꯨꯒꯤ ꯁꯨꯃꯥꯡ ꯑꯣꯏꯔꯞꯅ ꯂꯩꯔꯤꯕꯅꯤ꯫ ꯍꯧꯖꯤꯛꯇꯤ ꯑꯃꯥꯏꯕ ꯑꯗꯨꯅ ꯌꯨꯝ ꯑꯗꯨꯒꯤ ꯃꯅꯥꯛꯇ ꯆꯪꯁꯤꯜꯂꯛꯂꯒ ꯊꯣꯡ ꯑꯗꯨꯗ ꯇꯞꯅ ꯈꯨꯕꯥꯛꯅ ꯅꯝꯂꯒ ꯂꯩꯋꯥ ꯈꯔ ꯁꯣꯟꯗꯨꯅ ꯀꯔꯤꯒꯨꯝꯕ ꯑꯃ ꯌꯦꯡꯈꯤ꯫ ꯑꯗꯨꯝꯅ ꯇꯧꯔꯛꯄ ꯃꯇꯝ ꯑꯗꯨꯗ ꯏꯃꯨꯡꯗꯒꯤ ꯍꯩꯇꯣꯟꯅ ꯌꯥꯝꯅ ꯀꯟꯅ ꯏꯃꯥ ꯏꯃꯥ ꯍꯥꯏꯗꯨꯅ ꯀꯧꯕꯒꯤ ꯈꯣꯟꯖꯦꯜ ꯇꯥꯔꯤ꯫ ꯍꯩꯇꯣꯟꯒꯤ ꯈꯣꯟꯖꯦꯜ ꯇꯥꯕꯗ ꯍꯩꯇꯣꯟꯒꯤ ꯃꯃꯥꯗꯤ ꯁꯣꯝꯗ ꯏꯕꯨꯡꯉꯣ ꯍꯥꯏꯗꯨꯅ ꯀꯧꯔꯒ ꯆꯦꯟꯁꯤꯟꯅꯕ ꯍꯣꯠꯅꯔꯤꯕꯅꯤ꯫ ꯃꯇꯝ ꯑꯗꯨꯗ ꯃꯌꯥꯝꯅ ꯌꯥꯔꯣꯏ ꯑꯗꯨꯃ ꯇꯧꯔꯕꯗꯤ ꯌꯥꯔꯔꯣꯏ, ꯑꯗꯨꯅ ꯑꯣꯖꯥ ꯃꯥꯏꯕ ꯍꯥꯟꯅ ꯆꯪꯂꯒ ꯌꯦꯡꯍꯟꯈꯤꯁꯤ ꯍꯥꯏꯗꯨꯅ ꯍꯧꯖꯤꯛꯇꯤ ꯊꯣꯡ ꯑꯗꯣ ꯃꯈꯣꯏꯅ ꯇꯞꯅ ꯍꯥꯡꯇꯣꯛꯂꯦ꯫ ꯃꯈꯣꯏꯒꯤ ꯌꯨꯝ ꯑꯁꯤ ꯊꯣꯡ ꯁꯣ ꯂꯣꯜꯂꯒ ꯊꯝꯂꯤꯕꯅꯤ, ꯑꯗꯨꯕꯨ ꯑꯃꯅ ꯑꯃꯨꯛ ꯐꯛꯀꯥꯏ ꯇꯧꯕꯗꯒꯤ ꯌꯨꯝ ꯑꯗꯣ ꯍꯧꯖꯤꯛꯇꯤ ꯁꯣ ꯄꯥꯟꯗꯕ ꯌꯨꯝ ꯑꯃꯒ ꯆꯞ ꯃꯥꯟꯅꯔꯦ꯫ ꯍꯥꯡꯗꯣꯛ ꯍꯥꯡꯖꯤꯟ ꯇꯧꯕ ꯑꯗꯨꯃꯛ ꯌꯥꯔꯕꯅꯤ꯫ ꯑꯗꯨꯕꯨ ꯌꯨꯝ ꯑꯗꯨꯒꯤ ꯊꯣꯡ ꯑꯗꯣ ꯍꯥꯡꯗꯣꯛ ꯍꯥꯡꯖꯤꯟ ꯇꯧꯕ ꯌꯥꯔꯤ ꯁꯣ ꯄꯥꯟꯗꯦ ꯍꯥꯏꯕꯁꯤ ꯍꯩꯇꯣꯟꯅ ꯈꯪꯗꯕꯗꯒꯤ ꯃꯊꯛꯇ ꯀꯥꯈꯠꯂꯒ ꯂꯥꯛꯈ꯭ꯔꯤꯕꯅꯤ꯫ ꯃꯁꯤꯗꯒꯤꯗꯤ ꯃꯈꯣꯏ ꯃꯌꯥꯝ ꯑꯃ ꯆꯪꯁꯤꯜꯂꯛꯇꯨꯅ ꯍꯩꯇꯣꯟꯗꯣ ꯀꯣꯏꯊꯤ ꯊꯤꯔꯛꯂꯤ꯫ ꯃꯇꯝ ꯑꯗꯨꯗ ꯍꯩꯇꯣꯟꯗꯣ ꯒ꯭ꯌꯥꯟ ꯃꯥꯡꯂꯒ ꯇꯥꯔꯒ ꯂꯩꯔꯝꯂꯦ꯫ ꯑꯁꯨꯝꯅ ꯃꯍꯥꯛꯅ ꯒ꯭ꯌꯥꯟ ꯃꯥꯡꯂꯒ ꯇꯥꯔꯒ ꯂꯩꯔꯝꯕꯗꯒꯤ ꯃꯌꯥꯝ ꯆꯦꯟꯁꯤꯟꯗꯨꯅ ꯃꯍꯥꯛꯄꯨ ꯀꯣꯟꯈꯠꯂꯤ, ꯑꯗꯨꯒ ꯍꯩꯇꯣꯟꯒꯤ ꯃꯌꯥꯝꯕ ꯑꯍꯜ ꯑꯗꯨꯅ ꯍꯩꯇꯣꯟꯕꯨ ꯃꯍꯥꯛꯅ ꯄꯝꯈꯠꯇꯨꯅ ꯃꯍꯥꯛ ꯃꯄꯥꯜꯗ ꯄꯔꯞ ꯄꯨꯊꯣꯔꯛꯂꯤ꯫ ꯑꯁꯨꯝꯅ ꯍꯩꯇꯣꯟꯕꯨ ꯍꯦꯛ ꯄꯨꯊꯣꯛꯈꯤꯕꯒꯗꯤ ꯌꯨꯝ ꯑꯗꯨꯒꯤ ꯃꯅꯨꯡꯗ ꯃꯤꯑꯣꯏ ꯀꯌꯥꯅ ꯅꯣꯛꯄ ꯑꯃꯗꯤ ꯍꯩꯅꯗꯕ ꯃꯑꯣꯡꯗ ꯉꯪꯕ, ꯑꯗꯨꯒ ꯂꯥꯎꯅ ꯈꯣꯡꯅꯕ, ꯑꯗꯨꯒ ꯑꯉꯥꯡꯅ ꯀꯟꯅ ꯀꯞꯄꯒꯤ ꯈꯣꯟꯖꯦꯜ ꯇꯥꯔꯤ꯫ ꯃꯁꯤꯗꯒꯤꯗꯤ ꯌꯨꯝ ꯑꯗꯨ ꯊꯥꯗꯣꯛꯂꯝꯂꯒ ꯑꯃꯥꯏꯕ ꯑꯗꯨꯅ ꯌꯥꯝꯅ ꯊꯨꯅ ꯆꯠꯅꯅꯕ ꯇꯧꯁꯤ ꯍꯥꯏꯕꯗꯒꯤ ꯃꯈꯣꯏ ꯃꯌꯥꯝꯗꯣ ꯄꯔꯞ ꯊꯣꯔꯛꯂꯤ꯫ ꯍꯩꯇꯣꯟꯒꯤ ꯂꯥꯏꯕꯛ ꯐꯕ ꯑꯃꯅ ꯃꯍꯥꯛꯅ ꯉꯁꯥꯏ ꯆꯥꯛꯈꯨꯝꯗ ꯆꯪꯂꯒ ꯀꯔꯤꯅꯣ ꯈꯔ ꯎꯔꯨꯔꯒ ꯆꯦꯟꯊꯣꯔꯛꯄꯗ ꯃꯍꯥꯛꯅ ꯍꯨꯔꯥꯜꯂꯛꯄ, ꯃꯍꯥꯛꯅ ꯂꯧꯔꯨꯕ ꯁꯅꯥꯂꯨꯄꯥ ꯄꯨꯝꯅꯃꯛ ꯀꯥ ꯑꯗꯨꯗ ꯂꯣꯏꯅꯃꯛ ꯂꯩꯍꯧꯔꯕꯅꯤ, ꯈꯥꯎ ꯑꯗꯨꯒ ꯂꯣꯏꯅꯅ ꯃꯁꯥ ꯉꯥꯛꯇꯃꯛ ꯆꯦꯟꯊꯣꯔꯛꯂꯤꯕꯅꯤ꯫ ꯑꯁꯨꯝꯅ ꯃꯍꯥꯛꯀꯤ ꯃꯁꯥꯗꯒꯤ ꯁꯅꯥꯂꯨꯄꯥ ꯑꯃꯠꯇ ꯐꯪꯈꯤꯗꯕ ꯑꯃꯗꯤ ꯃꯍꯥꯛꯅ ꯑꯗꯨꯝ ꯂꯝꯌꯥꯏꯗ ꯇꯥꯔꯒ ꯂꯩꯔꯝꯕꯗꯨꯗ ꯃꯌꯥꯝꯅ ꯈꯜꯂꯤꯕꯁꯤ ꯌꯨꯝ ꯑꯁꯤꯒꯤ ꯊꯋꯥꯏ ꯃꯤꯔꯦꯜ ꯕꯨꯠ ꯄ꯭ꯔꯦꯠꯁꯤꯡ ꯑꯗꯨꯅ ꯃꯍꯥꯛꯄꯨ ꯀꯧꯔꯒ ꯃꯐꯝ ꯑꯁꯤꯗ ꯍꯥꯠꯅꯅꯕ ꯇꯧꯔꯛꯄꯗꯒꯤ ꯋꯥꯈꯜ ꯃꯥꯡꯂꯒ ꯂꯩꯔꯝꯂꯤꯕꯅꯤ ꯍꯥꯏꯗꯨꯅ ꯈꯟꯈ꯭ꯔꯤ꯫ ꯀꯔꯤꯒꯨꯝꯕ ꯈꯥꯎ ꯑꯗꯨꯒ ꯂꯣꯏꯅꯅ ꯁꯅꯥꯂꯨꯄꯥꯁꯤꯡ ꯑꯗꯨ ꯐꯪꯂꯝꯂꯕꯗꯤ ꯌꯨꯝ ꯑꯁꯤꯗ ꯍꯨꯔꯥꯟꯕ ꯆꯪꯕꯗ ꯇꯧꯔꯤꯕꯅꯤ ꯍꯥꯏꯗꯨꯅ ꯍꯩꯇꯣꯟ ꯑꯆꯧꯕ ꯑꯊꯤꯕ ꯃꯤꯡꯆꯠ ꯑꯃꯒ ꯂꯣꯏꯅꯅ ꯃꯥꯒꯤꯗꯃꯛꯇ ꯅꯨꯡꯁꯤꯕꯤꯔꯝꯂꯤꯕꯁꯤꯡ ꯑꯗꯨꯁꯨ ꯃꯌꯨꯝꯗ ꯍꯟꯅꯈꯤꯒꯗꯧꯔꯤꯕꯅꯤ꯫ ꯃꯁꯤ ꯍꯩꯇꯣꯟꯒꯤꯗꯃꯛꯇꯗꯤ ꯈ꯭ꯋꯥꯏꯗꯒꯤ ꯐꯔꯕ ꯂꯥꯏꯕꯛ ꯐꯕ ꯊꯕꯛ ꯑꯃ ꯍꯥꯏꯕꯗꯨꯅꯤ꯫ ꯃꯁꯤꯗꯒꯤꯗꯤ ꯍꯩꯇꯣꯟꯕꯨ ꯌꯨꯝꯂꯣꯝꯗ ꯄꯨꯗꯨꯅ ꯂꯥꯛꯂꯤ, ꯑꯗꯨꯒ ꯑꯃꯥꯏꯕ ꯑꯗꯨꯅ ꯇꯧꯗꯨꯅ ꯍꯩꯇꯣꯟꯕꯨ ꯋꯥꯈꯜ ꯂꯥꯛꯅꯅꯕ ꯃꯍꯥꯛꯀꯤ ꯆꯥꯏꯊꯣꯛꯈ꯭ꯔꯕ ꯊꯋꯥꯏ ꯃꯤꯔꯦꯜꯁꯤꯡ ꯑꯗꯨꯕꯨ ꯀꯟꯅ ꯀꯧꯁꯟꯕ ꯂꯥꯛꯅꯔꯤ꯫ ꯃꯁꯨꯝꯅ ꯇꯧꯗꯨꯅ ꯍꯧꯖꯤꯛꯇꯤ ꯍꯩꯇꯣꯟꯁꯨ ꯃꯐꯝ ꯑꯗꯨꯗ ꯇꯞꯅ ꯒ꯭ꯌꯥꯟ ꯂꯥꯛꯂꯤ꯫ ꯃꯍꯥꯛꯅ ꯒ꯭ꯌꯥꯟ ꯂꯥꯛꯄ ꯃꯇꯝꯗꯗꯤ ꯃꯍꯥꯛ ꯆꯨꯔꯣꯟ ꯄꯥꯔꯣꯟ ꯂꯣꯟꯕ ꯍꯧꯔꯛꯂꯤ꯫ ꯑꯉꯥꯡ, ꯃꯉꯛ, ꯇꯦꯗꯤ ꯕꯤꯌꯥꯔ ꯍꯥꯏꯗꯨꯅ ꯃꯍꯥꯛ ꯆꯣꯂꯣꯟ ꯂꯣꯟꯕ ꯍꯧꯔꯛꯈꯤ꯫ ꯑꯗꯨꯝꯅ ꯆꯣꯂꯣꯟ ꯂꯣꯜꯂꯛꯄ ꯑꯗꯨꯗ ꯑꯃꯥꯏꯕ ꯑꯗꯨꯅ ꯍꯩꯇꯣꯟꯗ ꯍꯩ ꯋꯥꯈꯜ ꯇꯥꯔꯣ, ꯆꯥꯅꯤꯡ ꯇꯥꯅ ꯂꯩꯔꯣꯁꯦ, ꯁꯦ ꯁꯤꯒꯤ ꯏꯁꯤꯡꯁꯦ ꯊꯛꯂꯒ ꯅꯪ ꯁꯣꯏꯗꯅ ꯐꯔꯗꯕꯅꯤꯀꯣ꯫ ꯑꯁꯨꯝꯅ ꯍꯥꯏꯔꯒ ꯑꯃꯥꯏꯕ ꯑꯗꯨꯅ ꯍꯩꯇꯣꯟꯗ ꯏꯁꯤꯡ ꯈꯔ ꯊꯛꯅꯅꯕ ꯄꯤꯔꯤ꯫ ꯃꯇꯝ ꯑꯗꯨꯗ ꯍꯩꯇꯣꯟꯅ ꯂꯩꯍꯤꯡ ꯅꯝꯃꯤ, ꯏꯍꯤꯡ ꯃꯅꯝ ꯅꯝꯃꯤ ꯍꯥꯏꯗꯨꯅ ꯊꯛꯎ ꯍꯥꯏꯕ ꯌꯥꯗ꯭ꯔꯦ, ꯑꯗꯨꯕꯨ ꯑꯃꯥꯏꯕ ꯑꯗꯨꯅ ꯊꯛꯇꯕ ꯌꯥꯔꯣꯏ ꯍꯥꯏꯗꯨꯅ ꯅꯝꯗꯅ ꯄꯤꯊꯛꯂꯤ꯫ ꯑꯁꯨꯝꯅ ꯍꯩꯇꯣꯟꯗꯣ ꯏꯁꯤꯡ ꯑꯗꯨ ꯍꯦꯛ ꯊꯛꯂꯨꯕꯗꯒꯤ ꯃꯍꯥꯛ ꯌꯥꯝꯅ ꯀꯟꯅ ꯑꯣꯅꯤꯡꯂꯦ ꯍꯥꯏꯗꯨꯅ ꯁꯨꯃꯥꯡꯗ ꯇꯥꯕ ꯃꯈꯩ ꯑꯣꯊꯣꯛꯂꯤ꯫ ꯃꯇꯝ ꯑꯗꯨꯗ ꯌꯥꯝꯅ ꯉꯛꯂꯤꯕꯗꯤ ꯃꯍꯥꯛꯀꯤ ꯃꯌꯥꯗꯒꯤ ꯀꯔꯤꯒꯨꯝꯕ ꯖꯤꯕꯁꯤꯡꯒꯤ ꯑꯣꯏꯕ ꯍꯥꯏꯕꯗꯤ ꯎꯆꯤꯒꯨꯝꯕꯒꯤ ꯑꯣꯏꯕ ꯁꯥꯗꯨꯝ ꯈꯔ ꯑꯣꯊꯣꯔꯛꯈꯤ꯫ ꯃꯇꯝ ꯑꯗꯨꯗ ꯍꯩꯇꯣꯟꯗꯤ ꯄꯨꯡꯉꯛ ꯉꯛꯈ꯭ꯔꯤ, ꯃꯍꯥꯛꯅ ꯑꯁꯤ ꯀꯗꯥꯏꯗꯒꯤ ꯆꯥꯔꯝꯂꯤꯕꯅꯣ ꯍꯥꯏꯗꯨꯅ꯫ ꯃꯇꯝ ꯑꯗꯨꯗ ꯑꯃꯥꯏꯕ ꯑꯗꯨꯅ ꯍꯩꯇꯣꯟꯗ ꯌꯦꯡꯗꯨꯅ ꯌꯥꯔꯦ ꯍꯧꯖꯤꯛꯇꯤ ꯀꯔꯤꯃꯇ ꯇꯧꯔꯛꯂꯔꯣꯏ, ꯑꯗꯨꯅ ꯅꯤꯡꯊꯤꯅ ꯄꯣꯊꯥꯔꯣ ꯍꯥꯏꯗꯨꯅ ꯍꯩꯇꯣꯟꯕꯨ ꯄꯣꯊꯥꯍꯜꯂꯤ꯫ ꯍꯩꯇꯣꯟꯒꯤ ꯃꯁꯥꯒꯤ ꯃꯅꯨꯡꯗ ꯌꯥꯎꯔꯝꯂꯤꯕ ꯃꯍꯥꯛꯅ ꯑꯣꯊꯣꯔꯛꯂꯤꯕꯁꯤ ꯑꯇꯩ ꯑꯃꯠꯇ ꯅꯠꯇꯦ, ꯑꯃꯥꯏꯕ ꯑꯃꯗꯤ ꯃꯈꯣꯏꯒꯤ ꯃꯃꯥ ꯃꯄꯥꯁꯤꯡ ꯑꯗꯨꯅ ꯂꯥꯛꯇ꯭ꯔꯤꯉꯩ ꯃꯇꯝꯗ ꯃꯍꯥꯛꯀꯤ ꯃꯈꯨꯠ ꯑꯗꯨꯅ ꯂꯥꯝꯗꯨꯅ ꯃꯅꯥꯛꯇ ꯂꯩꯕ ꯄꯣꯠ ꯄꯪꯆꯥꯗ ꯆꯥꯁꯤꯜꯂꯤꯕꯅꯤ, ꯃꯁꯥꯗꯤ ꯀꯔꯤꯃꯇ ꯒ꯭ꯌꯥꯟ ꯇꯥꯕ ꯅꯠꯇꯦ꯫ ꯑꯁꯨꯝꯅ ꯐꯠꯇꯕ ꯆꯤꯟꯖꯥꯛ ꯀꯌꯥ ꯂꯥꯝꯗꯨꯅ ꯄꯪꯄꯤꯗ ꯄꯤꯖꯔꯕ ꯃꯇꯨꯡꯗ ꯃꯍꯥꯛ ꯇꯞꯅ ꯍꯧꯒꯠꯍꯜꯂꯒ ꯃꯍꯥꯛ ꯃꯁꯥ ꯈꯪꯗꯅ ꯇꯣꯂꯥꯟ ꯑꯗꯨꯗꯒꯤ ꯆꯣꯡꯊꯔꯒ ꯁꯤꯍꯟꯒꯗꯧꯔꯤꯕꯅꯤ꯫ ꯃꯁꯤꯅꯤ ꯌꯨꯝ ꯑꯗꯨꯗ ꯂꯩꯔꯤꯕ ꯊꯋꯥꯏ ꯃꯤꯔꯦꯜ ꯐꯠꯇ꯭ꯔꯕ ꯕꯨꯠ ꯄ꯭ꯔꯦꯠ ꯄꯤꯔꯥꯟ ꯂꯝꯕꯥꯁꯤꯡ ꯑꯗꯨꯅ ꯍꯦꯛ ꯇꯧꯔꯤꯕꯁꯤ꯫ ꯌꯨꯝ ꯑꯗꯨꯗꯕꯨ ꯆꯪꯂꯛꯂꯕꯗꯤ ꯑꯗꯨꯒꯨꯝꯅ ꯐꯠꯇꯕ ꯆꯤꯟꯖꯥꯛ ꯃꯈꯣꯏ ꯃꯁꯥꯗꯤ ꯈꯪꯍꯟꯗꯅ ꯂꯥꯝꯗꯨꯅ ꯄꯪꯄꯤꯗ ꯄꯤꯖꯒꯗꯧꯔꯤꯕꯅꯤ, ꯃꯈꯨꯠ ꯑꯗꯨꯅ ꯂꯥꯝꯗꯨꯅ ꯀꯣꯏꯆꯤꯡ ꯆꯤꯡꯗꯨꯅ ꯄꯨꯒꯗꯧꯔꯤꯕꯅꯤ꯫
ꯑꯁꯨꯝꯅ ꯍꯧꯖꯤꯛꯇꯤ ꯍꯩꯇꯣꯟꯗꯁꯨ ꯍꯥꯏꯔꯤꯕ ꯊꯕꯛ ꯑꯗꯨꯃꯛ ꯇꯧꯗꯨꯅ ꯂꯧꯈꯨꯠꯅ ꯂꯥꯝꯗꯨꯅ ꯐꯠꯇꯕ ꯆꯤꯟꯖꯥꯛ ꯀꯌꯥ ꯄꯤꯖꯈ꯭ꯔꯤꯕꯅꯤ ꯃꯗꯣ ꯑꯃꯥꯏꯕ ꯑꯗꯨꯅ ꯈꯪꯕꯗꯒꯤ ꯂꯣꯏꯅꯃꯛ ꯑꯣꯊꯣꯛꯍꯜꯂꯤꯕꯅꯤ ꯑꯁꯨꯝꯅ ꯇꯧꯗꯨꯅ ꯍꯧꯖꯤꯛꯇꯤ ꯍꯩꯇꯣꯟꯁꯨ ꯇꯞꯅ ꯃꯃꯤꯠ ꯎꯏꯁꯤꯟꯗꯨꯅ ꯄꯣꯊꯥꯈ꯭ꯔꯦ ꯑꯃꯥꯏꯕ ꯑꯗꯨꯅ ꯍꯧꯖꯤꯛꯀꯤꯗꯤ ꯑꯉꯥꯡꯁꯦ ꯀꯔꯤꯃꯇ ꯇꯧꯔꯔꯣꯏ ꯅꯣꯡꯉꯥꯜꯂꯝꯗꯥꯏꯒꯤ ꯃꯇꯝꯗ ꯌꯥꯝꯅ ꯀꯟꯅ ꯂꯥꯎꯕ ꯈꯣꯡꯕ ꯑꯃꯗꯤ ꯀꯤꯕꯒꯤ ꯃꯑꯣꯡ ꯑꯃ ꯇꯧꯔꯛꯀꯅꯤ ꯃꯇꯝ ꯑꯗꯨꯗ ꯑꯩꯅ ꯄꯤꯔꯝꯂꯤꯕ ꯏꯁꯤꯡ ꯑꯁꯦ ꯃꯀꯣꯛꯇ ꯃꯃꯥꯏꯗ ꯃꯁꯥꯗ ꯈꯤꯛꯆꯜꯂꯨ ꯑꯗꯨꯒ ꯅꯥꯟꯊꯕꯤꯌꯨ ꯃꯍꯥꯛ ꯁꯣꯏꯗꯅꯃꯛꯀꯤ ꯍꯟꯈꯤꯒꯅꯤ ꯑꯗꯨꯒ ꯍꯌꯦꯡ ꯅꯨꯃꯤꯗꯥꯡ ꯋꯥꯏꯔꯝ ꯂꯥꯏ ꯑꯃꯒ ꯈꯨꯔꯨꯝꯒꯗꯕ ꯂꯩ ꯑꯗꯨ ꯈꯨꯔꯨꯝꯕꯗꯒꯤꯗꯤ ꯀꯔꯤꯃꯇ ꯇꯧꯔꯔꯣꯏ ꯑꯁꯨꯝꯅ ꯍꯥꯏꯔꯝꯂꯒ ꯑꯃꯥꯏꯕ ꯑꯗꯣ ꯆꯠꯈ꯭ꯔꯤ ꯍꯧꯖꯤꯛꯇꯤ ꯇꯤꯜꯂꯝꯕ ꯃꯌꯥꯝ ꯄꯨꯝꯅꯃꯛ ꯑꯗꯨꯁꯨ ꯃꯊꯪ ꯂꯣꯏꯅꯃꯛ ꯍꯟꯅꯈ꯭ꯔꯤ ꯍꯧꯖꯤꯛ ꯑꯃꯥꯏꯕ ꯑꯗꯨꯅ ꯍꯥꯏꯔꯝꯕꯒꯤ ꯃꯇꯨꯡ ꯏꯟꯅ ꯍꯩꯇꯣꯟꯗꯣ ꯅꯣꯡꯉꯥꯜꯂꯝꯗꯥꯏꯒꯤ ꯃꯇꯝꯗ ꯆꯣꯡꯕ ꯐꯟꯕ ꯂꯥꯎꯕ ꯈꯣꯡꯕ ꯇꯧꯔꯛꯀꯅꯤ ꯍꯥꯏꯕꯗꯒꯤ ꯃꯈꯣꯏ ꯃꯌꯥꯝ ꯑꯃꯁꯨ ꯃꯍꯥꯛꯀꯤ ꯑꯀꯣꯏꯕꯗ ꯍꯤꯞꯇꯨꯅ ꯐꯝꯗꯨꯅ ꯁꯦꯟꯅꯔꯒ ꯂꯩꯔꯤꯕꯅꯤ ꯃꯇꯝꯁꯦ ꯅꯣꯡꯉꯥꯜꯂꯝꯗꯥꯏꯒꯤ ꯄꯨꯡ 3 ꯈꯔ ꯍꯦꯜꯂꯛꯂꯕꯅꯤ ꯃꯇꯝ ꯑꯗꯨꯗ ꯄꯨꯡ 4 ꯈꯔ ꯍꯦꯜꯂꯛꯄ 5 ꯇꯥꯁꯤꯜꯂꯛꯄ ꯑꯗꯨꯋꯥꯏꯗ ꯑꯃꯥꯏꯕ ꯑꯗꯨꯅ ꯍꯥꯏꯈꯤꯕꯒꯤ ꯃꯇꯨꯡ ꯏꯟꯅ ꯍꯩꯇꯣꯟꯗꯣ ꯁꯣꯔ ꯀꯟꯅ ꯍꯣꯟꯕ ꯍꯧꯔꯛꯂꯤ ꯑꯗꯨꯝꯅ ꯍꯩꯇꯣꯟꯅ ꯉꯪꯂꯒ ꯁꯣꯔ ꯀꯟꯅ ꯍꯣꯟꯕꯒꯤ ꯈꯣꯟꯖꯦꯜ ꯑꯗꯨ ꯇꯥꯕꯗ ꯂꯩꯔꯤꯕ ꯏꯃꯨꯡꯒꯤ ꯃꯤꯁꯤꯡꯗꯣ ꯃꯊꯪ ꯃꯃꯤꯠ ꯁꯤꯡꯂꯛꯂꯤ ꯑꯗꯨꯒ ꯍꯩꯇꯣꯟꯗ ꯇꯞꯅ ꯌꯦꯡꯅꯔꯛꯏ ꯃꯇꯝ ꯑꯗꯨꯗ ꯍꯩꯇꯣꯟꯗꯤ ꯃꯃꯤꯠ ꯃꯅꯥꯒꯗꯣ ꯉꯣꯔꯣꯡ ꯑꯣꯟꯈꯠꯄ ꯑꯗꯨꯒ ꯃꯈꯨꯠ ꯃꯁꯥꯒꯗꯣ කුතුꯝ ꯀꯟꯅ ꯇꯥꯁꯤꯜꯂꯒ ꯃꯆꯤꯟꯗ ꯃꯨꯔꯨꯝ ꯁꯣꯜꯂꯒ ꯀꯔꯤꯅꯣꯃ ꯇꯧꯕ ꯍꯧꯔꯛꯂꯤ ꯑꯁꯨꯝꯅ ꯇꯧꯔꯛꯄ ꯑꯁꯤꯗ ꯍꯩꯇꯣꯟꯒꯤ ꯃꯃꯥꯅ ꯀꯩꯗꯧꯔꯒꯦ ꯏꯕꯨꯡꯉꯣ ꯍꯥꯏꯗꯨꯅ ꯀꯧꯔꯤ ꯃꯇꯝ ꯑꯗꯨꯗ ꯍꯩꯇꯣꯟꯅ ꯃꯃꯥꯏ ꯑꯗꯣ ꯌꯦꯠꯇꯃꯨꯛ ꯑꯣꯏꯇꯃꯨꯛ ꯍꯨꯠ ꯂꯩꯗꯨꯅ ꯃꯈꯣꯡ ꯑꯗꯣ ꯁꯨꯔꯨ ꯅꯣꯏꯗꯨꯅ ꯐ꯭ꯔꯪ ꯀꯥꯎꯗꯨꯅ ꯀꯔꯤꯅꯣꯃ ꯇꯧꯕ ꯍꯧꯔꯛꯂꯤ ꯑꯗꯨꯒ ꯀꯟꯅ ꯂꯥꯎꯕꯁꯨ ꯍꯧꯔꯛꯂꯤ ꯑꯗꯨꯝꯅ ꯂꯥꯎꯔꯛꯄ ꯑꯗꯨꯗ ꯂꯩꯔꯤꯕꯁꯤꯡ ꯑꯗꯨꯅ ꯍꯩꯇꯣꯟꯗ ꯌꯥꯝꯅ ꯊꯨꯅ ꯃꯍꯥꯛꯀꯤ ꯃꯁꯥꯗ ꯇꯧꯔꯤꯕꯁꯤꯡ ꯑꯁꯤ ꯐꯅꯅꯕꯒꯤꯗꯃꯛ ꯑꯃꯥꯏꯕ ꯑꯗꯨꯅ ꯄꯤꯔꯝꯕ ꯏꯁꯤꯡ ꯑꯗꯣ ꯈꯤꯛꯆꯜꯂꯣ ꯑꯗꯨꯒ ꯅꯥꯟꯊꯔꯣ ꯍꯥꯏꯔꯛꯄꯗꯒꯤ ꯍꯩꯇꯣꯟꯒꯤ ꯃꯃꯥꯅ ꯏꯁꯤꯡ ꯑꯗꯣ ꯂꯧꯔꯤ ꯑꯗꯨꯒ ꯏꯁꯤꯡ ꯑꯗꯣ ꯈꯤꯛ ꯃꯃꯥꯏꯗ ꯈꯤꯛꯆꯜꯂꯤ ꯑꯗꯨꯒ ꯃꯁꯥꯗꯁꯨ ꯈꯤꯛꯆꯜꯂꯤ ꯃꯁꯤꯗꯒꯤꯗꯤ ꯍꯩꯇꯣꯟꯗꯣ ꯃꯃꯤꯠ ꯑꯗꯣ ꯃꯃꯥꯗ ꯌꯥꯝꯅ ꯁꯥꯎꯅ ꯈꯥꯅ ꯌꯦꯡꯉꯛꯏ ꯑꯗꯨꯒ ꯅꯪꯅ ꯇꯧꯔꯤꯕꯁꯤ ꯀꯔꯤꯅꯣ ꯑꯩꯕꯨ ꯎꯁꯤꯠꯇ꯭ꯔꯤꯕ꯭ꯔꯥ ꯍꯥꯏꯔꯝꯂꯒ ꯐ꯭ꯔꯣꯡ ꯂꯥꯎꯅ ꯍꯧꯒꯠꯂꯛꯇꯨꯅ ꯃꯃꯥꯒꯤ ꯃꯈꯧꯔꯤ ꯃꯦꯠꯂꯛꯂꯤ ꯑꯗꯨꯝꯅ ꯇꯧꯔꯛꯄꯗ ꯍꯩꯇꯣꯟꯒꯤ ꯃꯃꯥꯅ ꯄꯥꯏꯔꯝꯕ ꯏꯁꯤꯡ ꯑꯗꯣ ꯍꯥꯏꯕꯗꯤ ꯈꯨꯖꯥꯏ ꯑꯗꯣ ꯂꯩꯃꯥꯏꯗ ꯄꯝ ꯂꯥꯎꯅ ꯇꯥꯈꯤꯗꯨꯅ ꯍꯩꯗꯣꯛꯈ꯭ꯔꯤ ꯃꯇꯝ ꯑꯗꯨꯗ ꯃꯃꯥꯅ ꯍꯥꯏꯕꯗꯤ ꯍꯩꯇꯣꯟꯒꯤ ꯃꯃꯥꯅ ꯄꯥꯏꯔꯤꯕ ꯈꯨꯖꯥꯏ ꯑꯗꯣ ꯂꯩꯃꯥꯏꯗ ꯍꯦꯛ ꯇꯥꯈꯤꯕꯗꯒꯤ ꯍꯩꯇꯣꯟꯒꯤ ꯃꯌꯥꯝꯕꯅ ꯈꯨꯖꯥꯏ ꯑꯗꯣ ꯁꯠ ꯅꯣꯡꯈꯠꯍꯧꯏ ꯏꯁꯤꯡꯗꯣ ꯐꯅꯌꯥꯝ ꯍꯩꯗꯣꯛꯈ꯭ꯔꯤ ꯈꯔ ꯈꯖꯤꯛꯇꯪ ꯉꯥꯏꯍꯧꯔꯤ ꯂꯦꯝꯍꯧꯔꯤꯕ ꯏꯁꯤꯡ ꯑꯗꯨꯅ ꯍꯩꯇꯣꯟꯒꯤ ꯃꯁꯥꯗ ꯍꯩꯇꯣꯟꯒꯤ ꯃꯌꯥꯝꯕ ꯑꯗꯨꯅ ꯏꯁꯤꯡ ꯑꯗꯣ ꯀꯣꯠꯇꯨꯅ ꯆꯥꯏꯁꯤꯜꯂꯤ ꯑꯗꯨꯝꯅ ꯇꯧꯕꯗꯒꯤꯗꯤ ꯍꯩꯇꯣꯟꯗꯣ ꯐꯃꯨꯡꯗ ꯂꯣꯡꯅ ꯑꯃꯨꯛ ꯄꯝ ꯂꯥꯎꯅ ꯍꯥꯏꯊꯈꯤꯗꯨꯅ ꯃꯍꯥꯛ ꯊꯔꯣ ꯑꯣꯟꯗꯨꯅ ꯈꯥꯡꯂꯤ ꯃꯁꯤꯗꯒꯤꯗꯤ ꯍꯩꯇꯣꯟꯒꯤ ꯃꯌꯥꯝꯕꯅ ꯍꯩꯇꯣꯟꯒꯤ ꯃꯁꯥ ꯄꯨꯝꯅꯃꯛ ꯏꯁꯤꯡ ꯑꯗꯨꯅ ꯁꯔ ꯅꯥꯟꯊꯕꯗꯒꯤꯗꯤ ꯍꯩꯇꯣꯟꯗꯣ ꯁꯣꯔ ꯆꯥꯎꯅ ꯍꯣꯜꯂꯒ ꯃꯍꯥꯛ ꯃꯈꯣꯡ ꯃꯈꯨꯠ ꯀꯥꯎꯔꯤꯕꯒꯗꯣ ꯂꯣꯏꯅꯃꯛ ꯂꯦꯞꯂꯒ ꯐꯗ꯭ꯔꯥꯛ ꯇꯥꯗꯨꯅ ꯋꯥꯟꯊꯗꯨꯅ ꯑꯃꯨꯛ ꯂꯩꯈ꯭ꯔꯤ ꯃꯇꯝ ꯑꯗꯨꯗ ꯂꯩꯔꯤꯕꯁꯤꯡ ꯑꯗꯨꯅ ꯀꯔꯝꯍꯥꯏꯅꯕꯨ ꯇꯧꯔꯛꯂꯤꯕꯅꯣ ꯑꯩꯈꯣꯏꯗꯤ ꯑꯁꯨꯃꯥꯏꯅ ꯇꯧꯔꯛꯀꯅꯤꯒ ꯑꯁꯤꯗꯤ ꯃꯪꯗ ꯐꯥꯎꯕ ꯃꯪꯂꯨꯗ꯭ꯔꯕꯅꯤ ꯑꯁꯨꯝꯅ ꯍꯥꯏꯅꯔꯒ ꯂꯩꯔꯤꯉꯩ ꯍꯧꯖꯤꯛꯇꯤ ꯍꯩꯇꯣꯟꯗꯣ ꯃꯃꯤꯠ ꯇꯞꯅ ꯄꯥꯡꯊꯣꯔꯛꯂꯤ ꯑꯗꯨꯒ ꯃꯍꯥꯛꯅ ꯏꯉꯛꯅ ꯑꯀꯣꯏꯕ ꯑꯗꯨꯗ ꯌꯦꯡꯉꯛꯏ ꯃꯇꯝ ꯑꯗꯨꯗ ꯂꯩꯔꯤꯕꯁꯤꯡ ꯑꯗꯨꯅ ꯍꯩꯇꯣꯟꯁꯦ ꯑꯃꯨꯛ ꯍꯧꯔꯛꯂꯤ ꯍꯥꯏꯗꯨꯅ ꯌꯦꯡꯅꯔꯒ ꯃꯈꯨꯠ ꯃꯁꯥꯗꯣ ꯀꯟꯅ ꯅꯝꯂꯒ ꯊꯝꯂꯩ ꯃꯇꯝ ꯑꯗꯨꯗ ꯍꯩꯇꯣꯟꯅ ꯀꯔꯤꯅꯣ ꯇꯧꯔꯤꯁꯤꯕꯣ ꯑꯩꯕꯨ ꯉꯁꯥꯏ ꯌꯨꯝ ꯑꯃꯗ ꯆꯠꯈꯤꯕꯒꯨꯝ ꯇꯧꯕꯅꯤꯗ ꯑꯁꯨꯝꯅ ꯍꯥꯏꯔꯛꯄꯗ ꯍꯩꯇꯣꯟꯒꯤ ꯃꯄꯥꯕꯨꯡꯅ ꯍꯩ ꯅꯪꯅ ꯌꯨꯝ ꯑꯗꯨꯗ ꯆꯠꯈꯤꯕ ꯇꯧꯕ ꯅꯠꯇꯦꯅꯦ ꯗꯥꯏꯔꯦꯛ ꯆꯠꯂꯨꯔꯤꯕꯅꯤ ꯅꯪꯅ ꯌꯨꯝ ꯑꯗꯨꯗ ꯋꯥꯈꯜ ꯃꯥꯡꯂꯒ ꯇꯥꯔꯒ ꯂꯩꯔꯝꯕꯗꯒꯤ ꯑꯩꯈꯣꯏ ꯃꯌꯥꯝꯅ ꯅꯪꯕꯨ ꯀꯜꯂꯒ ꯄꯨꯔꯛꯂꯤꯕꯅꯤ ꯑꯁꯨꯝꯅ ꯍꯥꯏꯔꯛꯄꯗ ꯍꯩꯇꯣꯟ ꯉꯥꯎꯔꯤ ꯁꯥꯔꯤ ꯑꯣꯏꯅ ꯑꯗꯨꯗꯤ ꯑꯩꯒꯤ ꯁꯅꯥꯂꯨꯄꯥꯗꯨꯗꯤ ꯀꯥꯏ ꯆꯠꯈ꯭ꯔꯕ ꯑꯁꯨꯝꯅ ꯍꯥꯏꯔꯛꯄꯗ ꯃꯈꯣꯏꯁꯤꯡꯗꯣ ꯑꯃꯒ ꯌꯦꯡꯅꯩ ꯑꯗꯨꯒ ꯇꯞꯅ ꯍꯩꯇꯣꯟꯒꯤ ꯃꯄꯥꯕꯨꯡꯅ ꯍꯩ ꯁꯅꯥꯂꯨꯄꯥ ꯍꯥꯏꯕꯕꯨ ꯀꯔꯤꯅꯣꯅꯦ ꯏꯕꯨꯡꯉꯣ ꯃꯇꯝ ꯑꯗꯨꯗ ꯍꯩꯇꯣꯟ ꯒ꯭ꯌꯥꯟ ꯈꯪꯂꯛꯂꯗꯨꯅ ꯁꯅꯥ ꯀꯥꯏꯗꯒꯤ ꯁꯅꯥ ꯑꯁꯨꯝꯅ ꯉꯥꯎꯁꯤꯟꯅꯔꯒ ꯋꯥ ꯂꯩꯊꯣꯛꯈ꯭ꯔꯤ ꯃꯇꯝ ꯑꯗꯨꯗ ꯂꯩꯔꯤꯕꯁꯤꯡ ꯑꯗꯨꯅ ꯆꯨꯔꯣꯟ ꯄꯥꯔꯣꯟ ꯂꯣꯜꯂꯤꯕ ꯃꯥꯜꯂꯦ ꯈꯜꯂꯗꯨꯅ ꯍꯩꯇꯣꯟꯅ ꯍꯥꯏꯔꯤꯕꯗꯣ ꯑꯉꯥꯎꯕꯒꯤ ꯍꯥꯏꯔꯤꯕꯅꯤ ꯍꯥꯏꯗꯨꯅ ꯂꯩꯊꯣꯛꯈꯤ ꯃꯇꯝ ꯑꯗꯨꯗ ꯍꯧꯖꯤꯛꯇꯤ ꯍꯩꯇꯣꯟꯒꯤ ꯃꯃꯥꯅꯁꯨ ꯍꯩꯇꯣꯟꯁꯦ ꯒ꯭ꯌꯥꯟꯂꯛꯂꯕꯅꯤꯅ ꯏꯔꯨꯖ ꯃꯥꯏꯊꯕꯤꯅꯕ ꯇꯧꯁꯤ ꯍꯥꯏꯗꯨꯅ ꯃꯄꯥꯟꯗ ꯄꯨꯊꯣꯔꯛꯇꯨꯅ ꯃꯍꯥꯛꯄꯨ ꯏꯔꯨꯖ ꯃꯥꯏꯊꯕꯤꯔꯤ ꯃꯁꯤꯗꯒꯤꯗꯤ ꯑꯃꯥꯏꯕ ꯑꯗꯨꯁꯨ ꯂꯥꯛꯂꯤ ꯑꯗꯨꯒ
ꯀꯔꯤꯁꯨ ꯇꯧꯗ꯭ꯔꯕ꯭ꯔꯥ ꯍꯥꯏꯗꯨꯅ ꯍꯪꯂꯔꯤ ꯃꯇꯝ ꯑꯗꯨꯗ ꯍꯩꯇꯣꯟꯒꯤ ꯃꯄꯥ ꯑꯕꯨꯡꯅ ꯑꯁꯦꯡꯕꯒꯤꯁꯨ ꯅꯣꯡꯉꯥꯜꯂꯝꯗꯥꯏꯒꯤ ꯃꯇꯝꯗ ꯃꯍꯥꯛꯁꯦ ꯉꯥꯎꯅ ꯐꯅ ꯅꯥꯔꯛꯏ ꯑꯗꯨꯒ ꯁꯅꯥ ꯁꯅꯥ ꯍꯥꯏꯗꯨꯅꯁꯨ ꯍꯪꯂꯛꯏ ꯍꯥꯏꯔꯤ ꯋꯥꯐꯝ ꯑꯗꯨ ꯇꯥꯕꯗ ꯑꯃꯥꯏꯕ ꯑꯗꯨꯅ ꯑꯣ ꯆꯨꯔꯣꯟ ꯄꯥꯔꯣꯟ ꯂꯣꯜꯂꯤꯕꯅꯤ ꯐꯔꯦ ꯐꯔꯦ ꯃꯥꯒ ꯑꯩꯒ ꯋꯥꯔꯤ ꯉꯥꯏꯍꯥꯛ ꯁꯥꯟꯅꯍꯧꯒꯦ ꯅꯈꯣꯏ ꯇꯧꯒꯗꯕ ꯊꯕꯛꯁꯤꯡ ꯇꯧꯅꯔꯨꯔꯣ ꯑꯁꯨꯝꯅ ꯍꯥꯏꯔꯛꯄꯗ ꯍꯩꯇꯣꯟꯒꯤ ꯃꯌꯥꯝꯕ ꯃꯃꯥ ꯃꯄꯥ ꯂꯣꯏꯅꯃꯛ ꯑꯗꯣ ꯑꯌꯨꯛꯀꯤ ꯃꯆꯤꯟ ꯃꯌꯥ ꯁꯦꯡꯕ ꯃꯥꯏ ꯃꯃꯤꯠ ꯇꯥꯕ ꯃꯁꯥ ꯃꯎ ꯁꯦꯡꯗꯣꯛꯄ ꯀꯔꯤꯝꯇ ꯇꯧꯗ꯭ꯔꯤꯕꯅꯤꯅ ꯑꯗꯨ ꯑꯃꯨꯛꯇꯪ ꯇꯧꯔꯨꯈꯤꯒꯦ ꯍꯥꯏꯗꯨꯅ ꯃꯊꯪ ꯃꯊꯪ ꯂꯣꯏꯅꯃꯛ ꯆꯠꯅꯈ꯭ꯔꯤ ꯃꯇꯝ ꯑꯗꯨꯗ ꯑꯃꯥꯏꯕ ꯑꯗꯨꯅ ꯍꯩꯇꯣꯟꯗ ꯍꯩ ꯄꯣꯠꯂꯝ ꯆꯩꯔꯝꯁꯤꯡ ꯑꯗꯨꯕꯨ ꯅꯪꯕꯨ ꯀꯗꯥꯏ ꯊꯅꯝꯒꯦ ꯅꯪꯕꯣ ꯑꯗꯨꯝꯅ ꯍꯥꯏꯔꯛꯄꯗ ꯍꯩꯇꯣꯟ ꯏꯪꯉꯪꯉꯛꯅ ꯑꯃꯥꯏꯕꯗꯨꯗ ꯌꯦꯡꯉꯤ ꯃꯇꯝ ꯑꯗꯨꯗ ꯍꯩꯇꯣꯟꯅ ꯌꯨꯝ ꯑꯗꯨꯒꯤ ꯆꯥꯛꯈꯨꯝꯗ ꯊꯅꯝꯕꯅꯤ ꯑꯗꯨꯗꯒꯤ ꯑꯩ ꯒ꯭ꯌꯥꯟ ꯉꯥꯎꯔꯒ ꯑꯗꯨꯃꯛ ꯆꯦꯟꯊꯣꯔꯛꯂꯤ ꯃꯗꯨꯗ ꯑꯃꯥꯏꯕ ꯑꯗꯨꯅ ꯍꯣ ꯐꯔꯦ ꯐꯔꯦ ꯍꯣꯔꯦꯟ ꯅꯨꯃꯤꯗꯥꯡ ꯋꯥꯏꯔꯝꯗꯣ ꯑꯩ ꯆꯠꯂꯒ ꯂꯧꯔꯨꯔꯒꯦ ꯑꯗꯨꯒꯅꯦ ꯅꯪꯒꯤꯁꯨ ꯁꯔꯨꯛ ꯈꯔ ꯑꯩꯅ ꯄꯤꯕꯤꯔꯛꯀꯦ ꯅꯪꯁꯤ ꯏꯕꯨꯡꯉꯣ ꯑꯗꯨꯗ ꯍꯨꯔꯥꯟꯕ ꯆꯪꯕꯗ ꯁꯣꯏꯔꯤꯕꯅꯤ ꯀꯥꯏꯅ ꯑꯩꯅ ꯍꯥꯏꯔꯨꯔꯕꯗꯤ ꯅꯪ ꯃꯌꯥꯝꯅ ꯏꯕꯨꯡꯉꯣ ꯐꯩꯖꯩ ꯆꯤꯡꯈꯤꯕ꯭ꯔꯥ ꯈꯪꯄꯣꯠꯇꯦ ꯅꯪ ꯅꯥꯕꯒꯤ ꯅꯨꯡꯁꯤꯕꯤꯕꯗꯤ ꯂꯥꯏꯔꯗꯅꯕꯀꯣ ꯍꯤꯡꯅ ꯐꯨꯝꯕ꯭ꯔꯥ ꯈꯪꯄꯣꯟꯇꯦ ꯌꯨꯝ ꯑꯗꯨꯗ ꯅꯪꯅ ꯍꯧꯗꯣꯛꯂꯝꯕ ꯂꯥꯏꯁꯤꯡ ꯑꯗꯨꯁꯨ ꯍꯣꯔꯦꯟ ꯅꯨꯡꯗꯥꯡ ꯋꯥꯏꯔꯝ ꯂꯣꯏꯁꯤꯜꯂꯨꯗꯕ ꯌꯥꯔꯔꯣꯏ ꯑꯁꯨꯝꯅ ꯍꯥꯏꯔꯛꯄꯗ ꯍꯩꯇꯣꯟꯅ ꯑꯗꯣ ꯑꯣꯖꯥ ꯁꯅꯥ ꯂꯨꯄꯥꯁꯤꯡ ꯑꯗꯣ ꯑꯩꯅ ꯌꯥꯝꯅ ꯋꯥꯅ ꯈꯣꯝꯖꯤꯟꯖꯈꯤꯕꯅꯤ ꯊꯋꯥꯏ ꯈꯨꯕꯛꯇ ꯍꯥꯞꯂꯒ ꯑꯗꯣ ꯑꯣꯖꯥ ꯌꯥꯝꯅ ꯄꯤꯗ꯭ꯔꯕꯁꯨ ꯈꯖꯤꯛꯇꯪꯗꯤ ꯄꯤꯕꯤꯌꯨ ꯃꯗꯨꯗ ꯑꯃꯥꯏꯕ ꯑꯗꯨꯅ ꯍꯩ ꯄꯤꯗꯗꯤ ꯀꯩꯅꯣꯅꯦ ꯅꯪꯒꯤ ꯊꯧꯅꯥꯗꯣ ꯑꯩꯅ ꯊꯥꯒꯠꯂꯤꯕꯅꯤ ꯀꯅꯥꯒꯨꯝꯕꯗꯤ ꯏꯕꯨꯡꯉꯣ ꯃꯅꯨꯡ ꯆꯪꯕꯗꯤ ꯂꯥꯏꯔꯗꯅ ꯁꯨꯃꯥꯡꯗ ꯑꯗꯨꯃꯛ ꯋꯥꯟꯊꯕ ꯌꯥꯎꯔꯤꯕꯅꯤ ꯅꯪꯗꯤ ꯁꯅꯥ ꯃꯌꯥꯝꯗꯣ ꯈꯣꯝꯖꯤꯜꯂꯒ ꯆꯥꯛꯁꯪꯗꯕꯨ ꯊꯅꯝꯂꯤꯕꯅꯤꯅꯦ ꯍꯣꯏ ꯑꯣꯖꯥ ꯑꯩ ꯆꯥꯛꯁꯪ ꯆꯪꯉꯝꯗꯕꯤꯗ ꯑꯗꯨꯃꯛ ꯃꯄꯥꯟ ꯊꯣꯛꯆꯔꯝꯂꯕꯗꯤ ꯁꯅꯥ ꯂꯨꯄꯥꯁꯤꯡꯗꯣ ꯑꯩꯅ ꯂꯣꯏꯅꯃꯛ ꯐꯪꯂꯒ ꯀꯔꯤꯝ ꯇꯧꯔꯔꯣꯏꯗꯕꯅꯤ ꯆꯥꯛꯈꯨꯝꯗ ꯃꯤ ꯑꯃꯅ ꯀꯩꯅꯣꯝꯃ ꯀꯛꯄꯒꯤ ꯃꯈꯣꯜ ꯇꯥꯏ ꯍꯥꯏꯗꯅ ꯆꯪꯂꯨꯕꯗ ꯑꯣꯏꯔꯝꯂꯤꯕꯅꯤ ꯑꯁꯨꯝꯅ ꯍꯥꯏꯔꯛꯄꯗ ꯑꯃꯥꯏꯕ ꯑꯗꯨꯅ ꯍꯩ ꯋꯥꯐꯝꯁꯤ ꯀꯅꯥꯝꯇ ꯍꯥꯏꯗꯣꯛꯄ ꯌꯥꯗꯦꯀꯣ ꯅꯪꯒꯤ ꯃꯤꯡꯆꯠ ꯊꯤꯕ ꯊꯕꯛꯅꯤꯅꯦ ꯐꯔꯦ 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 ꯑꯁꯨꯝꯅ ꯑꯃꯥꯏꯕ ꯑꯗꯨꯒ ꯍꯩꯇꯣꯟꯒ ꯋꯥꯔꯤ ꯉꯥꯏꯍꯥꯛ ꯁꯥꯟꯅꯔꯕ ꯃꯇꯨꯡ ꯍꯧꯖꯤꯛꯇꯤ ꯍꯩꯇꯣꯟꯒꯤ ꯃꯄꯥꯁꯨ ꯊꯣꯔꯛꯂꯤ ꯑꯗꯨꯒ ꯃꯈꯣꯏ ꯄꯨꯟꯅ ꯆꯥ ꯅꯨꯡ ꯊꯛꯃꯤꯟꯅꯗꯨꯅ ꯉꯥꯏꯍꯥꯛ ꯋꯥꯔꯤ ꯋꯥꯇꯥꯏ ꯁꯥꯟꯅꯔꯤ ꯑꯃꯥꯏꯕ ꯑꯗꯨꯅ ꯅꯨꯃꯤꯗꯥꯡ ꯋꯥꯏꯔꯝ ꯂꯥꯏ ꯑꯃ ꯈꯨꯔꯨꯝꯗꯕ ꯌꯥꯔꯣꯏ ꯍꯥꯏꯔꯝꯂꯒ ꯑꯃꯥꯏꯕ ꯑꯗꯨꯁꯨ ꯆꯠꯈ꯭ꯔꯤ ꯍꯧꯖꯤꯛꯇꯤ ꯅꯨꯃꯤꯗꯥꯡ ꯋꯥꯏꯔꯝꯒꯤ ꯃꯇꯝ ꯑꯣꯏꯁꯜꯂꯛꯂꯕꯗ ꯑꯃꯥꯏꯕ ꯑꯗꯨꯅ ꯊꯧ ꯇꯧꯗꯨꯅ ꯂꯥꯏ ꯇꯤꯟ ꯈꯨꯔꯨꯝꯈ꯭ꯔꯤ ꯃꯁꯤꯗꯒꯤꯗꯤ ꯑꯃꯥꯏꯕ ꯑꯗꯨꯅ ꯍꯩꯇꯣꯟꯒꯤ ꯐꯤꯔꯣꯟ ꯈꯔ ꯌꯨꯝ ꯑꯗꯨꯗ ꯀꯠꯊꯣꯛꯂꯨꯗꯕ ꯌꯥꯔꯣꯏ ꯑꯗꯨꯒ ꯍꯩꯔꯥꯡ ꯂꯩꯔꯥꯡ ꯈꯔꯁꯨ ꯀꯠꯊꯣꯛꯇꯕ ꯌꯥꯔꯣꯏ ꯑꯗꯨꯒ ꯙꯨꯞ ꯀꯦꯟꯗꯜ ꯈꯔꯁꯨ ꯀꯠꯇꯕ ꯌꯥꯔꯣꯏ ꯍꯥꯏꯗꯨꯅ ꯃꯍꯥꯛꯇꯤ ꯌꯨꯝ ꯑꯗꯣꯝꯗ ꯃꯇꯣꯝꯇ ꯆꯠꯈ꯭ꯔꯤ ꯃꯁꯤꯒꯤ ꯃꯇꯨꯡ ꯑꯃꯥꯏꯕ ꯑꯗꯨꯅ ꯌꯨꯝ ꯌꯧꯔꯕꯗ ꯍꯥꯏꯔꯤꯕ ꯙꯨꯞ ꯀꯦꯟꯗꯜꯁꯤꯡ ꯑꯗꯣ ꯂꯣꯏꯅꯃꯛ ꯀꯠꯊꯣꯛꯂꯤ ꯑꯗꯨꯒ ꯌꯨꯝ ꯑꯗꯨꯒꯤ ꯃꯅꯨꯡꯗ ꯆꯪꯉꯛꯇꯨꯅ ꯆꯥꯛꯈꯨꯝ ꯂꯩꯔꯤꯕ ꯑꯗꯣꯝꯗ ꯃꯨꯔꯨꯝ ꯃꯨꯔꯨꯝ ꯂꯩꯕꯥꯛ ꯈꯔ ꯁꯣꯜꯂꯒ ꯆꯪꯉꯛꯂꯤ ꯍꯥꯏꯕꯒ ꯇꯧꯕꯒ ꯕꯦꯒ ꯑꯃ ꯂꯩꯔꯝꯕꯗꯒꯤ ꯃꯍꯥꯛꯅ ꯃꯗꯨꯕꯨ ꯍꯥꯡꯇꯣꯛꯂꯒ ꯌꯦꯡꯂꯨꯕꯗ ꯁꯅꯥ ꯂꯨꯄꯥ ꯈꯔ ꯌꯥꯎꯔꯝꯕꯗꯒꯤ ꯃꯗꯨꯕꯨ ꯃꯍꯥꯛꯅ ꯃꯔꯦꯡꯖꯨꯝꯗ ꯁꯠ ꯌꯥꯟꯁꯤꯜꯂꯤ ꯑꯗꯨꯒ ꯑꯁꯨꯝꯅ ꯇꯧꯔꯕꯗꯤ ꯃꯤꯅ ꯀꯩꯅꯣꯝ ꯈꯟꯈ꯭ꯔꯅꯤ ꯑꯁꯨꯝꯅ ꯈꯜꯂꯒ ꯁꯅꯥ ꯂꯨꯄꯥꯁꯤꯡ ꯑꯗꯣ ꯃꯍꯥꯛꯅ ꯂꯦꯡꯕꯗ ꯌꯥꯟꯗꯨꯅ ꯄꯨꯔꯛꯂꯤꯕ ꯐꯤ ꯑꯗꯨꯗ ꯌꯣꯝꯁꯤꯜꯂꯤ ꯑꯗꯨꯒ ꯃꯍꯥꯛꯅ ꯃꯌꯣꯝ ꯑꯣꯏꯅ ꯄꯥꯏꯗꯨꯅ ꯇꯞꯅ ꯊꯣꯛꯂꯛꯈꯤ ꯃꯁꯨꯝꯅ ꯇꯧꯗꯨꯅ ꯑꯃꯥꯏꯕ ꯑꯗꯨꯅ ꯌꯨꯝ ꯌꯧꯅꯕ ꯄꯔꯞ ꯑꯗꯨꯃꯛ ꯂꯥꯛꯂꯤ ꯃꯁꯤꯗꯒꯤꯗꯤ ꯑꯃꯥꯏꯕ ꯑꯗꯨꯅ ꯄꯣꯠꯂꯝ ꯆꯩꯔꯝꯁꯤꯡ ꯑꯗꯨ ꯃꯐꯝ ꯆꯥꯅ ꯊꯝꯈ꯭ꯔꯤ ꯑꯃꯗꯤ ꯄꯣꯠꯂꯝ ꯆꯩꯔꯝꯁꯤꯡ ꯑꯗꯨꯗ ꯊꯋꯥꯏ ꯃꯤꯔꯦꯜ ꯂꯥꯛꯇꯅꯕ ꯑꯃꯗꯤ ꯃꯗꯨꯕꯨ ꯁꯤꯖꯤꯟꯅꯔꯝꯕ ꯃꯤꯁꯤꯡ ꯑꯗꯣ ꯃꯍꯥꯛꯀꯤ ꯃꯅꯥꯛꯇ ꯂꯥꯛꯇꯅꯕ ꯄꯨꯝꯅꯃꯛ ꯑꯗꯣ ꯁꯦꯡꯗꯣꯛꯈꯤ ꯇꯧꯕꯒꯤꯁꯨ ꯑꯃꯥꯏꯕ ꯑꯁꯤꯅ ꯂꯧꯕꯒꯤ ꯐꯕꯅꯤ ꯀꯔꯤꯒꯨꯝꯕ ꯍꯩꯇꯣꯟꯅ ꯄꯣꯠꯂꯝ ꯆꯩꯔꯝꯁꯤꯡ ꯑꯗꯣ ꯂꯧꯔꯝꯕ ꯊꯣꯛꯂꯕꯗꯤ ꯇꯝꯅꯕ ꯑꯃꯗꯤ ꯑꯀꯤ ꯑꯈꯪ ꯅꯪꯕ ꯀꯌా ꯑꯃ ꯊꯣꯛꯀꯗꯧꯔꯤꯕꯅꯤ ꯃꯔꯝꯗꯤ ꯁꯅꯥ ꯂꯨꯄꯥꯁꯤꯡ ꯑꯗꯨꯕꯨ ꯁꯤꯖꯤꯟꯅꯔꯝꯕ ꯃꯤꯑꯣꯏꯁꯤꯡ ꯑꯗꯨꯒꯤ ꯃꯔꯛꯇ ꯁꯤꯈꯤꯕꯁꯨ ꯈꯔ ꯌꯥꯎꯔꯤꯕꯅꯤ ꯁꯤꯈ꯭ꯔꯤꯕꯁꯤꯡ ꯑꯗꯨꯒꯤ ꯊꯋꯥꯏ ꯃꯤꯔꯦꯜꯁꯤꯡ ꯑꯗꯣ ꯂꯤꯛ ꯑꯗꯨꯗ ꯆꯪꯗꯨꯅ ꯂꯩꯔꯤꯕꯅꯤ ꯃꯁꯨꯝꯅ ꯇꯧꯗꯨꯅ ꯑꯃꯥꯏꯕ ꯑꯗꯨꯅ ꯄꯨꯝꯅꯃꯛ ꯁꯦꯡꯗꯣꯛꯂꯕ ꯃꯇꯨꯡꯗ ꯍꯩꯇꯣꯟꯒꯤꯗꯃꯛꯇ ꯁꯅꯥꯒꯤ ꯂꯤꯛ ꯑꯃꯕꯨ ꯄꯨꯔꯛꯇꯨꯅ ꯍꯩꯇꯣꯟꯗ ꯄꯤꯕꯤꯔꯤ ꯑꯗꯨꯒ ꯈꯨꯗꯣꯞ ꯑꯃꯒ ꯇꯧꯗꯨꯅ ꯃꯁꯤꯗꯒꯤꯗꯤ ꯑꯃꯥꯏꯕ ꯑꯗꯨꯁꯨ ꯅꯨꯡꯉꯥꯏꯅ ꯂꯩꯔꯦ ꯑꯗꯨꯒ ꯍꯩꯇꯣꯟꯁꯨ ꯁꯅꯥ ꯂꯤꯛꯀꯣꯟ ꯃꯍꯥꯛꯅ ꯄꯤꯔꯝꯕ ꯍꯥꯏꯕꯗꯤ ꯑꯃꯥꯏꯕ ꯑꯗꯨꯅ ꯄꯤꯔꯝꯕ ꯁꯅꯥꯒ ꯈꯨꯗꯣꯞꯀꯗꯣ ꯍꯧꯖꯤꯛꯇꯤ ꯃꯍꯥꯛꯅ ꯀꯥꯏꯊꯣꯛꯇꯨꯅ ꯃꯗꯨꯗꯒꯤ ꯐꯪꯂꯛꯄ ꯁꯦꯟꯐꯝ ꯑꯗꯨꯅ ꯃꯍꯥꯛꯅ ꯒꯦꯝꯗ ꯊꯥꯗꯕꯒꯤ ꯃꯍꯨꯠꯇ ꯑꯇꯣꯞꯄ ꯀꯔꯕꯥꯔ ꯑꯃ ꯑꯣꯏꯅ ꯇꯧꯈꯤ ꯑꯗꯨ ꯋꯥꯡꯅ ꯐꯜꯂꯒ ꯃꯍꯥꯛꯅ ꯒꯦꯝꯗ ꯑꯃꯨꯛ ꯑꯔꯦꯝꯕꯗ ꯍꯨꯟꯗꯣꯛꯄꯗꯣ ꯃꯍꯥꯛꯅ ꯄꯥꯝꯃꯨꯕꯗꯒꯤ ꯀꯔꯕꯥꯔ ꯑꯃ ꯑꯣꯏꯅ ꯇꯧꯗꯨꯅ ꯃꯗꯨꯗꯒꯤ ꯃꯍꯥꯛꯁꯨ ꯁꯦꯟ ꯈꯔ ꯊꯣꯛꯆꯗꯨꯅ ꯃꯍꯥꯛꯁꯨ ꯍꯥꯟꯅꯒ ꯃꯥꯟꯅꯗꯕ ꯄꯨꯟꯁꯤ ꯃꯔꯦꯜ ꯑꯃꯗ ꯅꯨꯡꯉꯥꯏꯅ ꯃꯔꯝ ꯃꯣꯛꯄ ꯃꯤꯑꯣꯏ ꯑꯃ ꯑꯣꯏꯗꯨꯅ ꯂꯩꯈꯤ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ
ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫